ꯏꯄꯥꯔꯤ ꯑꯅꯤ ꯐꯨꯏꯕꯁꯤꯗꯤ ꯑꯩꯒꯤ ꯄꯥꯏꯃꯁꯤꯗꯤ ꯍꯔꯥꯎꯕꯒꯤ ꯃꯄꯥ ꯂꯩꯈꯤꯗ꯭ꯔꯦ꯫ ꯏꯗꯥꯏꯔꯦꯝꯁꯥ, ꯅꯈꯣꯏꯁꯨ ꯍꯔꯥꯎꯕ ꯐꯣꯡꯗꯣꯛꯄ ꯑꯣꯏꯅ ꯆꯥꯅꯤꯡ ꯆꯥꯅꯤꯡꯕ ꯆꯥꯖꯔꯣ ꯍꯩ꯫ ꯑꯩ, ꯏꯌꯥꯝꯕꯒꯤ ꯇꯣꯂꯣꯡ ꯈꯣꯝꯕ, ꯅꯪꯅꯅꯦ ꯃꯌꯥꯝ ꯂꯥꯡꯉꯤꯕ ꯑꯁꯦ ꯈꯔ ꯀꯨꯞꯅ ꯌꯦꯡꯁꯤꯜꯂꯨꯀꯣ꯫ ꯇꯣꯂꯣꯡ ꯈꯣꯝꯕ ꯑꯗꯨ ꯃꯄꯨꯛꯅꯤꯡꯗꯗꯤ ꯀꯂꯛ ꯈꯝꯍꯟꯕꯅ ꯂꯣꯏꯔꯕꯅꯤ꯫ ꯑꯗꯨꯕꯨ ꯑꯗꯨꯃꯛ ꯎꯠꯊꯣꯛꯇ ꯅꯣꯛꯁꯤꯟꯅꯗꯅ꯫ ꯑꯍꯣꯏ, ꯌꯥꯝꯕꯨꯡ, ꯅꯅꯥꯎꯅ ꯐꯅꯕ ꯁꯤꯟꯖꯔꯒꯦ꯫ ꯐꯔꯦ, ꯐꯔꯦ꯫ ꯑꯗꯨꯗꯤ ꯃꯌꯥꯝꯁꯤ ꯑꯩ ꯅꯪꯉꯣꯟꯗ ꯁꯤꯟꯅꯔꯕꯅꯤꯀꯣ꯫ ꯃꯄꯥꯔꯤ ꯑꯅꯤ ꯐꯪꯖꯔꯦ ꯍꯥꯏꯅ ꯑꯄꯪꯕ ꯅꯪꯅꯗꯤ ꯍꯔꯥꯎꯔꯦ꯫ ꯑꯗꯨꯕꯨ ꯑꯩꯅ ꯀꯩꯗꯧꯔꯛꯀꯦ ꯍꯥꯏꯕꯗꯤ ꯅꯪꯗꯤ ꯈꯟꯗꯦꯕ꯫ ꯑꯩꯕꯨ ꯅꯪꯅ ꯅꯅꯥꯎ ꯁꯛꯅ ꯍꯦꯛ ꯌꯣꯛꯈꯤꯕ ꯅꯨꯃꯤꯠ ꯑꯗꯨꯗꯒꯤ ꯅꯪꯒꯤ ꯅꯔꯥꯏꯕꯛ ꯊꯤꯕꯅꯦ ꯍꯥꯏꯕꯁꯦ ꯅꯪꯅꯗꯤ ꯈꯪꯖꯕ ꯅꯠꯇꯦꯕ꯫ ꯑꯁꯨꯝꯅ ꯃꯇꯣꯝꯇ ꯃꯨꯔꯨꯝ ꯃꯨꯔꯨꯝ ꯁꯣꯟꯗꯨꯅ ꯂꯩꯔꯤꯉꯩꯗ ꯃꯅꯥꯏ ꯑꯆꯥꯟꯕ ꯑꯃꯨꯖꯥꯎꯗꯣ ꯄ꯭ꯔꯞ ꯄ꯭ꯔꯞ ꯆꯦꯜꯂꯛꯇꯨꯅ꯫ ꯑꯉꯝꯕ, ꯑꯉꯝꯕ, ꯑꯉꯝꯕꯅ ꯍꯥꯏꯕꯗꯨꯃꯛ ꯅꯅꯥꯏꯅ ꯄꯥꯡꯊꯣꯛꯆꯔꯝꯂꯦ꯫ ꯏꯗꯥꯏꯔꯦꯝ, ꯅꯪꯇꯅꯤꯍꯦ꯫ ꯑꯩꯅ ꯃꯤꯠꯆꯤꯅꯗ ꯌꯦꯡꯈꯤꯕꯗ ꯅꯪꯅ ꯍꯥꯟꯅ ꯍꯦꯛꯇ ꯈꯪꯕꯅ ꯍꯥꯜꯂꯦ꯫ ꯁꯦ, ꯁꯦ, ꯑꯩꯅ ꯅꯪꯒꯤ ꯑꯋꯥꯃꯟ ꯑꯣꯏꯅ ꯃꯅꯥ ꯄꯤꯔꯕꯅꯤ꯫ ꯑꯉꯝꯕ, ꯅꯅꯥꯏꯒꯤꯗꯤ ꯃꯅꯥꯒ ꯑꯃꯠꯇ ꯄꯥꯝꯖꯗꯦ꯫ ꯑꯩꯒꯤ ꯍꯥꯏꯕꯕꯨ ꯑꯉꯝꯕꯒꯤ ꯅꯥꯛꯇꯒꯤ ꯂꯦꯡꯗꯅ ꯍꯦꯟꯗꯣꯛꯍꯟꯗꯅ ꯂꯩꯍꯟꯕꯤꯕ ꯑꯁꯤꯅ ꯃꯁꯤꯗꯒꯤ ꯍꯦꯟꯕ ꯂꯩꯇ꯭ꯔꯦ꯫ ꯈꯪꯉꯤꯅꯦ, ꯌꯥꯔꯦꯅꯦ ꯅꯪꯒꯤ ꯅꯇꯥꯠꯇꯣ꯫ ꯑꯩꯅ ꯂꯧꯁꯤꯜꯂꯣ ꯍꯥꯏꯔꯗꯤ, ꯁꯦ, ꯂꯧꯁꯤꯜꯂꯣꯅꯦ꯫ ꯑꯗꯨꯗꯤ ꯑꯉꯝꯕ, ꯍꯦꯛꯇ꯫ ꯍꯣꯏꯅꯦ, ꯂꯧꯁꯤꯜꯂꯣꯅꯦ, ꯂꯧꯁꯤꯜꯂꯣꯅꯦ꯫ ꯌꯥꯝꯕꯨꯡ, ꯅꯅꯥꯎꯅ ꯌꯥꯝꯕꯨꯡꯗ ꯋꯥꯐꯝ ꯑꯃꯇ꯫ ꯀꯔꯤ ꯍꯥꯏꯅꯤꯡꯒꯦꯅꯦ? ꯆꯤꯡꯅꯕ ꯂꯩꯇꯅ ꯍꯦꯛꯇ ꯍꯥꯏꯌꯨ꯫ ꯑꯇꯩꯒꯤ ꯅꯠꯆꯗꯦ ꯌꯥꯝꯕꯨꯡ꯫ ꯅꯅꯥꯎꯕꯨ ꯏꯍꯩ ꯇꯥꯛꯄꯤꯔꯛꯄ ꯏꯌꯥꯝꯕꯕꯨꯁꯨ ꯏꯍꯩ ꯇꯝꯕꯤꯔꯛꯄ ꯑꯩꯈꯣꯏꯒꯤ ꯑꯣꯖꯥ ꯁꯅꯥꯍꯣꯡꯕꯗꯣ ꯂꯩꯈꯤꯗ꯭ꯔꯦ꯫" "ꯀꯔꯤ? ꯑꯩꯒꯤ ꯑꯣꯖꯥꯕ?" "ꯑꯍꯣꯏ ꯌꯥꯝꯕꯨꯡ꯫ ꯌꯥꯝꯕꯨꯡꯗꯤ ꯊꯧꯔꯥꯡ ꯌꯥꯝꯕ ꯊꯧꯒꯥꯏ ꯃꯌꯥꯝ ꯑꯗꯨꯗ ꯅꯅꯥꯎꯅ ꯄꯥꯎꯁꯦ ꯇꯞꯅ ꯇꯝꯖꯕꯅꯤ꯫" "ꯑꯗꯨ ꯅꯪꯅ ꯑꯔꯣꯏꯕ ꯃꯊꯧ ꯃꯉꯝ ꯑꯗꯨꯗꯤ ꯌꯥꯎꯔꯨꯕ ꯅꯠꯇ꯭ꯔꯣ?" "ꯑꯍꯣꯏ, ꯌꯥꯎꯖꯔꯨꯔꯦ꯫ ꯑꯗ꯫" "ꯏꯁꯦ, ꯑꯗꯨ ꯑꯗꯥ ꯍꯥꯏꯅ ꯂꯩꯇ꯭ꯔꯕꯁꯨ ꯍꯥꯏꯗꯧꯕ ꯋꯥꯗꯨꯗꯤ ꯀꯣꯛ ꯍꯥꯏꯔꯛꯂꯣꯅꯦ꯫ ꯃꯇꯠ ꯃꯇꯠ ꯇꯥꯕꯗ ꯋꯥꯔꯦꯅꯦ꯫" "ꯑꯣꯖꯥꯒꯤ ꯃꯆꯥꯅꯨꯄꯤ ꯑꯃꯇꯪ ꯌꯥꯎꯖꯕꯤ ꯇꯝꯐꯥꯗꯣ ꯌꯥꯝꯕꯨꯡꯁꯨ ꯈꯪꯕꯤꯔꯤꯗꯅ꯫" "ꯈꯪꯉꯤꯅꯦ꯫ ꯑꯩꯈꯣꯏ ꯇꯝꯐꯥꯕꯨ ꯀꯩꯒꯤ ꯈꯪꯗꯅꯤ? ꯏꯍꯦ, ꯅꯪꯅ ꯇꯝꯐꯥ ꯄꯜꯂꯛꯂꯕ ꯀꯥꯟꯗ ꯅꯤꯡꯁꯤꯡꯂꯛꯏ꯫ ꯃꯥꯒꯤꯅꯤ ꯍꯥꯏꯕꯗ ꯑꯣꯖꯥ ꯅꯠꯇꯅ ꯀꯅꯥꯁꯨ ꯂꯩꯇꯕꯅꯤ꯫ ꯃꯥꯕꯨ ꯍꯧꯖꯤꯛꯄꯨ ꯀꯅꯥꯒꯤꯗ ꯀꯝꯗꯧꯅ ꯂꯩꯔꯤ ꯍꯥꯏꯒꯦ?" "ꯍꯧꯖꯤꯛꯄꯨꯗꯤ ꯃꯌꯨꯝꯗ ꯑꯗꯨꯃꯛ ꯃꯇꯥ ꯑꯃꯒ ꯂꯩꯔꯤ꯫ ꯑꯗꯨꯕꯨ ꯑꯗꯨꯝꯅ ꯑꯗꯨꯝ꯫" "ꯀꯗꯥꯏꯗꯒꯤ ꯑꯗꯨꯝꯅ ꯑꯗꯨꯝ ꯂꯩꯕꯗꯤ ꯂꯩꯁꯥꯕꯤ ꯃꯇꯣꯝꯇꯅ꯫ ꯀꯥꯟꯅꯗꯦ꯫ ꯍꯌꯦꯡꯁꯦ ꯅꯪꯅ ꯈꯔ ꯂꯧꯕꯤꯔꯨꯔꯣ, ꯑꯗꯨꯒ ꯁꯤꯗ ꯄꯨꯟꯅ ꯂꯩꯅꯕ꯫" "ꯑꯍꯣꯏ ꯌꯥꯝꯕꯨꯡ꯫ ꯑꯗꯣ ꯃꯤꯒꯤ ꯃꯤꯠꯌꯦꯡꯗ ꯑꯃꯨꯛ꯫" "ꯑꯩ, ꯀꯅꯥꯅꯕꯨ ꯀꯔꯤ ꯍꯥꯏꯗꯣꯔꯤꯕꯅꯣꯅꯦ? ꯄꯤꯛꯂꯤꯉꯩꯗꯒꯤ ꯍꯧꯅ ꯑꯩꯈꯣꯏꯒꯤ ꯏꯆꯜ ꯑꯣꯏꯗꯨꯅ ꯂꯥꯛꯂꯕ ꯃꯥꯅꯤ꯫ ꯃꯆꯜꯅ ꯃꯕꯨꯡꯒꯤ ꯃꯅꯥꯛꯇ ꯂꯥꯛꯄꯕꯨ ꯀꯅꯥꯅ ꯀꯔꯤ ꯍꯥꯏꯅꯤꯅ?" "ꯍꯣꯏ꯫ ꯌꯥꯝꯕꯨꯡꯅꯁꯨ ꯌꯥꯕꯤꯔꯕꯅꯤꯅ ꯏꯆꯜ ꯇꯝꯐꯥꯗꯣ ꯍꯌꯦꯡꯁꯤ ꯅꯅꯥꯎꯅ ꯍꯦꯛꯇ ꯂꯧꯖꯔꯨꯔꯒꯦ꯫" "ꯑꯩ, ꯍꯌꯦꯡ ꯉꯥꯏꯗꯅ ꯂꯧꯔꯨꯔꯣꯅꯦ꯫ ꯉꯁꯤ ꯍꯦꯛꯇ ꯂꯧꯕꯤꯔꯨꯔꯣ꯫" "ꯑꯍꯣꯏ ꯌꯥꯝꯕꯨꯡ꯫" ꯑꯉꯝꯕ, ꯑꯉꯝꯕ, ꯅꯅꯥꯏꯕꯨ ꯋꯥꯐꯝ ꯑꯃꯇ꯫ ꯅꯪꯕꯨ ꯀꯔꯤ ꯍꯥꯏꯒꯦ ꯍꯥꯏꯕꯅꯣꯅꯦ? ꯑꯉꯝꯕꯅ ꯏꯕꯦꯝꯃ ꯇꯝꯐꯥꯕꯨ ꯌꯨꯝꯗ ꯄꯨꯔꯛꯂꯤꯕ ꯑꯁꯤꯕꯨ, ꯑꯩꯅ ꯍꯥꯏꯗꯤ, ꯑꯁꯦꯡꯕ ꯌꯨꯝ ꯑꯃꯗ ꯂꯩꯍꯜꯂꯕꯁꯨ, ꯁꯦꯕꯥꯔꯤ ꯃꯌꯥꯝꯒ ꯂꯣꯏꯅꯅ ꯂꯩꯍꯜꯂꯕꯁꯨ ꯑꯗꯨꯝ ꯃꯌꯥꯕ ꯑꯗꯨꯗ ꯑꯉꯝꯕꯅ ꯋꯥꯅ ꯃꯁꯤꯗ ꯆꯦꯟ ꯆꯣꯡꯂꯤꯕ ꯑꯁꯤꯕꯨ꯫ ꯍꯩ, ꯑꯃꯨꯖꯥꯎ, ꯁꯤꯗ ꯂꯥꯎ꯫ ꯈꯔ ꯆꯪꯁꯤꯜꯂꯛꯎꯅꯦ꯫ ꯑꯉꯝꯕ, ꯀꯔꯤ? ꯇꯣꯂꯣꯝ ꯈꯣꯝꯕ ꯋꯥꯗꯤ ꯍꯥꯏꯗ ꯑꯃꯨꯖꯥꯎꯒꯤ ꯃꯀꯣꯛꯇ ꯀꯥꯛꯁꯤ ꯀꯥꯛ ꯍꯥꯠꯂꯝꯃꯤ꯫ ꯑꯃꯨꯖꯥꯎꯁꯨ ꯅꯥꯔꯗꯨꯅ ꯃꯀꯣꯛ ꯑꯗꯨꯗ ꯍꯥꯏꯐꯦꯠ ꯄꯥꯏꯁꯤꯜꯂꯒ ꯁꯨꯒꯠꯂꯒ, "ꯑꯉꯝꯕ, ꯅꯅꯥꯏꯕꯨ ꯀꯔꯤ ꯑꯁꯣꯏꯕ?" "ꯅꯆꯤꯟꯗꯣ ꯇꯨꯃꯤꯟꯅ ꯂꯩꯇꯕ ꯑꯗꯨꯒꯤꯅꯤ꯫ ꯅꯆꯤꯟꯗꯣ ꯌꯥꯎꯃꯟꯕꯒꯤ ꯅꯣꯡꯃꯗꯤ ꯁꯣꯏꯗꯅ ꯆꯩ ꯆꯥꯕ ꯁꯣꯏꯗ꯭ꯔꯕꯅꯤ ꯅꯪ꯫" "ꯑꯩꯕꯨ ꯀꯔꯤ ꯑꯁꯣꯏꯕ ꯍꯥꯏꯈ꯭ꯔꯕꯒꯦꯅꯦ?" ꯏꯆꯜ ꯇꯝꯐꯥꯗꯣ ꯌꯥꯝꯕꯨꯡ ꯑꯃꯗꯤ ꯑꯩꯍꯥꯛꯅ ꯍꯦꯛ ꯄꯣꯛꯃꯤꯟꯅꯕ ꯏꯆꯜꯃꯛꯅꯤ ꯍꯥꯏꯅ ꯈꯜꯂꯤꯕꯅꯤ꯫ ꯑꯗꯨꯒ ꯅꯪꯅ ꯑꯁꯦꯡꯕ ꯌꯨꯝꯗ ꯂꯩꯍꯟꯕ ꯀꯥꯏꯅ ꯍꯥꯏꯔꯤꯕ ꯑꯗꯣ ꯌꯥꯝꯕꯨꯡꯅ ꯀꯔꯤꯒꯨꯝꯕ ꯇꯥꯔꯕꯗꯤ ꯂꯨꯔꯦꯟ ꯑꯗꯣ ꯀꯦꯟꯕ ꯁꯣꯏꯔꯔꯣꯏꯅꯦ ꯅꯪꯕꯣ꯫ ꯑꯁ, ꯃꯗꯨꯃꯗꯤ ꯑꯩꯗꯤ ꯊꯣꯏꯅ ꯈꯜꯍꯧꯗ꯭ꯔꯦꯗꯅ꯫ ꯈꯜꯂꯣꯏꯕ꯫ ꯅꯆꯤꯟꯗꯣ ꯄꯦꯗ꯭ꯔꯦꯡ ꯄꯦꯗ꯭ꯔꯦꯡ ꯍꯥꯏꯅ ꯈꯞꯆꯤꯡꯉꯤꯉꯩꯗ ꯇꯨꯡ ꯃꯥꯡ ꯍꯥꯏꯐꯦꯠ ꯌꯦꯡꯂꯒ ꯉꯥꯡꯕ ꯇꯝꯃꯨ꯫ ꯅꯪꯅ ꯁꯣꯏꯕꯗꯒꯤ ꯑꯩ ꯐꯥꯎꯕ ꯑꯋꯥꯕ ꯇꯥꯕ ꯌꯥꯅ ꯂꯩꯔꯤ ꯍꯥꯏꯕꯁꯦ ꯈꯪꯖꯤꯜꯂꯨ꯫ ꯑꯍꯣꯏ, ꯑꯩ ꯃꯨꯟꯅ ꯈꯜꯂꯒ ꯍꯥꯏꯖꯔꯒꯦ, ꯑꯉꯝꯕ꯫ ꯑꯁꯤ ꯍꯥꯏꯔꯒ ꯑꯃꯨꯖꯥꯎ ꯇꯠꯇꯨ ꯇꯠꯇꯨ ꯂꯦꯞꯂꯤ꯫ ꯇꯣꯂꯣꯝ ꯈꯣꯝꯕ ꯃꯥꯒꯨꯝꯅ ꯃꯌꯥꯝꯕꯅ ꯐꯠꯇꯕ ꯋꯥꯈꯜ ꯈꯟꯗꯨꯅ ꯑꯔꯣꯟꯕ ꯃꯤ ꯊꯥꯗꯣꯛꯇꯨꯅ ꯃꯅꯥꯛꯇ ꯊꯝꯂꯝꯂꯕꯗꯤ ꯍꯥꯏꯅ ꯈꯟꯕꯗꯒꯤ ꯄꯥꯈꯠꯇꯨꯅ ꯑꯆꯥꯟꯕ ꯃꯅꯥꯎ ꯑꯗꯨꯕꯨ ꯆꯩꯕꯒꯤ ꯋꯥꯅꯤ꯫ ꯋꯥꯈꯜꯗꯗꯤ ꯃꯍꯥꯛꯁꯨ ꯑꯁꯨꯝꯅ ꯈꯜꯂꯤꯕꯅꯤ꯫ ꯀꯔꯤꯁꯨ ꯊꯣꯛꯅꯗꯕ ꯃꯥꯒꯨꯝꯕꯗꯤ ꯍꯥꯏꯔꯨꯅꯨ꯫ ꯏꯃꯨꯡ ꯃꯅꯨꯡ ꯐꯥꯎꯕ ꯑꯩꯒꯤ ꯑꯣꯏꯖꯕ ꯐꯪꯗꯕ ꯃꯐꯝꯗ ꯍꯟꯅ ꯌꯦꯡꯕꯤꯒꯗꯕ ꯇꯣꯂꯣꯝ ꯈꯣꯝꯕ ꯑꯩ ꯅꯠꯇꯦ꯫ ꯃꯁꯛ ꯃꯇꯧ ꯐꯖꯕꯤ ꯃꯥ ꯑꯃꯕꯨ ꯌꯥꯝꯕꯨꯡꯒꯤ ꯃꯅꯥꯛ ꯅꯛꯍꯟꯕ ꯍꯥꯏꯕꯁꯦ ꯌꯥꯝꯅꯃꯛ ꯃꯔꯨ ꯑꯣꯏꯕꯅ ꯃꯍꯥꯛꯄꯨ ꯈꯨꯠꯂꯥꯏ ꯑꯣꯏꯅ ꯁꯤꯖꯤꯟꯅꯅꯕ ꯋꯥꯕꯤꯕ ꯁꯥꯕꯒꯤ ꯋꯥꯅꯤ꯫ ꯃꯄꯨ ꯑꯗꯨꯒ ꯆꯞ ꯃꯥꯟꯅꯅ ꯐꯠꯇꯕ ꯑꯃꯨꯖꯥꯎꯅꯤ꯫ ꯑꯗꯨꯅ ꯃꯥꯁꯨ ꯃꯕꯨꯛꯇꯗꯤ ꯑꯁꯨꯝꯅ ꯃꯔꯣꯜ ꯂꯣꯜꯂꯤꯕꯅꯤ꯫ ꯑꯉꯝꯕꯅ ꯍꯟꯗꯛ ꯏꯊꯥ ꯊꯥꯖꯗꯅ ꯅꯨꯄꯤ ꯃꯆꯥ ꯑꯗꯨꯒꯤꯗꯃꯛ ꯌꯥꯝꯅ ꯋꯥꯕꯤꯕ ꯁꯥꯔꯤꯕ ꯑꯁꯤꯗꯤ ꯆꯤꯡꯗꯤ ꯆꯤꯡꯅꯈ꯭ꯔꯦꯗ꯫ ꯃꯁꯥꯒꯤ ꯀꯥꯟꯅꯕ ꯐꯪꯗꯕ ꯃꯐꯝꯗ ꯈꯛ ꯍꯥꯟꯅ ꯐꯥꯎꯕ ꯌꯦꯡꯗꯕ ꯑꯁꯤꯅ ꯀꯥꯟꯅꯕ ꯐꯪꯂꯣꯏꯗꯕ ꯃꯐꯝꯗ ꯈꯛ ꯆꯣꯡꯁꯤꯟꯗꯨꯅ ꯌꯥꯎꯒꯗꯕ ꯅꯠꯇꯦ꯫ ꯀꯔꯤꯅꯣ ꯍꯥꯏꯕ ꯃꯨꯟꯅ ꯈꯪꯗ꯭ꯔꯕꯁꯨ ꯀꯥꯟꯅꯕ ꯃꯔꯝ ꯑꯃꯗꯤ ꯁꯣꯏꯗꯅ ꯂꯩꯔꯝꯂꯗꯧꯕꯅꯤ ꯍꯥꯏꯕꯁꯦ ꯑꯩꯒꯤ ꯊꯥꯖꯕꯅꯤ꯫ ꯍꯥꯏ, ꯑꯃꯨꯖꯥꯎ ꯑꯣꯏꯕ ꯀꯥꯊꯤꯃꯣ, ꯅꯪꯅ ꯁꯤꯡꯁꯤꯡ ꯑꯁꯤ ꯏꯟꯁꯤꯟꯒꯦ ꯍꯥꯏꯗꯅ ꯀꯅꯥꯒꯤ ꯋꯥꯈꯜ ꯈꯟꯗꯅ ꯑꯃꯨꯛ ꯂꯩꯔꯤꯕꯅꯣ? ꯏꯕꯣ, ꯅꯪ ꯑꯃꯀꯣ, ꯊꯕꯛ ꯑꯃꯇꯪ ꯇꯧ ꯍꯥꯏꯅ ꯁꯤꯟꯅꯕꯁꯦ ꯍꯦꯛꯇ ꯊꯣꯛꯑꯕ ꯑꯃ ꯇꯧꯔꯤꯕ ꯑꯁꯤꯕꯨ ꯀꯔꯤꯒꯤꯅꯣ? ꯑꯉꯝꯕ, ꯅꯅꯥꯏ ꯋꯥꯈꯜ ꯑꯃ ꯁꯨꯝ ꯇꯧꯖꯔꯨꯕꯅꯤ꯫ ꯌꯥꯅꯤ, ꯌꯥꯅꯤ, ꯑꯉꯝꯕ꯫ ꯑꯩ ꯑꯗꯨꯝ ꯇꯧꯖꯒꯦ꯫ ꯃꯁꯤꯗꯤꯕ꯫ ꯅꯠꯇꯦ, ꯅꯪꯅ ꯅꯊꯧꯒ ꯀꯥꯎꯕ ꯃꯈꯩ ꯈꯜꯂꯤꯕ ꯋꯥꯈꯜ ꯑꯗꯨꯕꯨ, ꯍꯦ, ꯅꯨꯄꯤ ꯑꯉꯥꯡꯒꯤꯔꯅꯦꯍꯦ? ꯅꯠꯇꯦ, ꯅꯪꯒꯤꯗꯨ ꯀꯌꯥ ꯋꯥꯏꯔꯣꯡ ꯆꯥꯕ ꯋꯥꯈꯜꯗꯤ ꯑꯣꯏꯔꯝꯒꯗꯕ ꯃꯥꯟꯗꯦ꯫ ꯅꯠꯆꯗꯦ ꯑꯉꯝꯕ, ꯅꯅꯥꯏꯗꯤ ꯑꯉꯝꯕꯒꯤ ꯅꯥꯛꯇꯒꯤ ꯈꯣꯡꯀꯥꯞ ꯑꯃ ꯐꯥꯎꯕ ꯍꯦꯟꯗꯣꯛꯆꯕ ꯅꯠꯆꯗꯦꯗꯣ꯫ ꯑꯗꯨꯅ ꯀꯥꯏꯗꯒꯤ ꯅꯨꯄꯤ ꯑꯉꯥꯡꯒꯤ ꯋꯥꯈꯜꯅꯣ? ꯅꯅꯥꯏꯅ ꯈꯟꯖꯔꯤꯕꯗꯤ ꯑꯉꯝꯕꯅ ꯍꯥꯏꯗꯣꯛꯇꯅ ꯈꯟꯖꯕ ꯋꯥꯈꯜ ꯑꯗꯨꯗꯅꯤ꯫ ꯃꯅꯥꯏ ꯑꯗꯨꯅ ꯍꯥꯏꯗꯣꯔꯛꯂꯤꯕ ꯋꯥ ꯑꯗꯨ ꯇꯥꯕꯗ ꯃꯁꯥꯗꯨ ꯁ꯭ꯋꯥꯏ ꯂꯥꯎꯔꯝꯃꯤ꯫ ꯑꯗꯨꯅ ꯈꯪꯁꯥꯎ ꯁꯥꯎꯅ ꯃꯈꯨꯠꯅ ꯄꯥꯏꯔꯤꯕ ꯈꯣꯟ ꯑꯗꯨ ꯍꯦꯛꯇ ꯊꯣꯝꯗꯧꯕꯒꯤ ꯃꯑꯣꯡꯗ꯫ ꯀꯔꯤ? ꯀꯔꯤ ꯍꯥꯏꯕ? ꯑꯩꯅ ꯈꯟꯕ ꯋꯥꯈꯜꯕꯨ ꯈꯪꯗꯣꯛꯅꯕ ꯍꯣꯠꯅꯖꯕꯒ ꯁꯥꯔꯗꯅ꯫ ꯑꯉꯝꯕ, ꯑꯉꯝꯕ, ꯅꯅꯥꯏꯕꯨ ꯑꯃꯨꯛꯇ ꯉꯥꯛꯄꯤꯌꯨ, ꯑꯉꯝꯕ꯫ ꯅꯅꯥꯏꯅ ꯑꯉꯝꯕꯒꯤ ꯄꯨꯛꯅꯤꯡꯕꯨ ꯈꯪꯖꯕ ꯉꯝꯒꯗꯕ ꯅꯠꯆꯗꯦ꯫ ꯑꯗꯨꯃꯛꯄꯨ ꯀꯔꯤ ꯄꯥꯝꯂꯤ ꯍꯥꯏꯕꯗꯨ ꯍꯥꯟꯅ ꯈꯖꯤꯛ ꯐꯥꯎꯕ ꯈꯪꯍꯧꯗ꯭ꯔꯕꯗꯤ ꯃꯇꯨꯡ ꯇꯥꯔꯛꯄꯒꯤ ꯊꯕꯛ ꯊꯧꯔꯝꯁꯤꯡꯗ ꯑꯌꯦꯠ ꯑꯀꯥꯏ ꯊꯣꯛꯂꯕꯗꯤ ꯍꯥꯏꯅ ꯈꯖꯤꯛ ꯈꯟꯖꯔꯨꯕꯒꯤꯅꯦ, ꯑꯉꯝꯕ꯫ ꯅꯪꯅꯦ ꯅꯪ ꯀꯣ꯫ ꯅꯪ ꯍꯥꯏꯔꯤꯕꯁꯤꯅꯦ ꯑꯩꯅ꯫ ꯃꯆꯤꯟꯁꯤꯗ ꯍꯦꯛꯇ ꯊꯣꯛꯎꯕ ꯑꯃ ꯈꯨꯝꯖꯤꯟꯕ ꯑꯁꯦ ꯌꯥꯝꯅ ꯍꯩꯔꯦꯕ ꯃꯁꯦ꯫ ꯑꯉꯝꯕ, ꯑꯉꯝꯕ, ꯅꯅꯥꯏꯅ ꯍꯥꯏꯖꯔꯤꯕ ꯄꯨꯝꯕꯁꯦ ꯍꯦꯛꯇ ꯍꯥꯏꯖꯤꯟꯖꯕ ꯅꯠꯆꯗꯦ꯫ ꯄꯨꯛꯅꯤꯡꯗ ꯈꯟꯖꯕ ꯑꯗꯣ ꯏꯁꯦꯡ ꯁꯦꯡꯅ ꯍꯥꯏꯖꯕꯅꯤ꯫ ꯐꯔꯦ ꯑꯗꯨꯗꯤ, ꯆꯠꯂꯣ꯫ ꯑꯩꯒꯤ ꯁꯦꯕꯣꯛ ꯑꯅꯤ ꯑꯗꯨꯗ ꯑꯩꯅ ꯁꯤꯟꯅꯔꯝꯕ ꯊꯕꯛ ꯈꯨꯗꯤꯡ ꯑꯗꯣ ꯁꯣꯏꯗ ꯉꯥꯝꯗꯅ ꯄꯥꯡꯊꯣꯛꯅꯕ ꯍꯥꯏꯔꯨꯆꯣ, ꯆꯠꯂꯣ꯫ ꯐꯒꯅꯤ, ꯑꯉꯝꯕ꯫ ꯑꯌꯣ, ꯑꯁ, ꯑꯩꯁꯤꯗꯤꯕ ꯆꯨꯝꯅ ꯍꯦꯛꯇ ꯆꯠꯄ ꯐꯥꯎꯕ ꯉꯝꯗ꯭ꯔꯦ ꯇꯧꯔꯤꯁꯤꯗꯤ꯫ ꯃꯁꯤꯗꯤꯕ꯫ ꯃꯃꯥ, ꯅꯪꯕꯣ ꯀꯩꯗꯧꯔꯦ ꯍꯥꯏꯕꯅꯣ? ꯑꯩꯕꯣ? ꯀꯔꯤ ꯍꯥꯏꯈ꯭ꯔꯕꯒꯦ ꯑꯩꯕꯣ? ꯅꯪꯅꯅꯦ, ꯃꯁꯤꯗ ꯈꯧꯗꯦꯝꯗꯅ ꯈꯨꯗꯦꯝꯗꯅ ꯇꯧꯔꯤꯕ ꯑꯗꯣ ꯑꯩ ꯂꯣꯏꯅ ꯈꯪꯂꯦ꯫ ꯅꯪꯅ ꯍꯥꯏꯅꯤꯡꯂꯤꯕ ꯑꯗꯣ ꯑꯗꯨꯝ ꯀꯣꯏꯗꯨꯅ ꯍꯥꯏꯔꯣ, ꯀꯩꯗꯧꯒꯦ? ꯃꯆꯤ ꯃꯔꯨꯝꯗ ꯑꯗꯨꯝ ꯂꯨꯝꯂꯒ ꯂꯩꯇ꯭ꯔꯕꯁꯨ ꯀꯣꯛ꯫ ꯋꯥꯉꯥꯡꯒꯁꯦ ꯍꯦꯛꯇ ꯑꯩꯕꯨ ꯌꯥꯝꯅ ꯃꯆꯤ ꯃꯔꯨꯝꯗ ꯂꯨꯝꯂꯒ ꯋꯥ ꯍꯥꯏꯕ ꯃꯤꯗꯧꯅ꯫ ꯑꯣ, ꯑꯗꯨꯅꯕꯣꯕ ꯀꯣꯏꯗꯅ ꯍꯦꯛꯇ ꯍꯥꯏꯌꯨ ꯍꯥꯏꯔꯤꯁꯤꯅꯤ꯫ ꯑꯇꯩꯒꯤ ꯅꯠꯇꯦ, ꯀꯗꯥꯏꯗꯒꯤꯅꯣ ꯅꯆꯜ ꯑꯁꯥꯕꯤ ꯑꯃ ꯂꯥꯛꯂꯤꯕꯁꯦ? ꯑꯩ ꯌꯥꯝꯅ ꯍꯩꯅꯗꯦꯀꯣ꯫ ꯏꯆꯜ ꯇꯝꯐꯥꯅꯕꯣ ꯅꯉꯣꯟꯗ ꯀꯔꯤ ꯍꯥꯏꯔꯛꯂꯕꯒꯦꯅꯦ? ꯍꯥꯏ ꯍꯥꯏꯗꯦ ꯍꯥꯏꯕꯒꯤ ꯅꯠꯇꯤꯌꯦ꯫ ꯃꯤꯠꯌꯦꯡ ꯅꯥꯌꯦꯡꯁꯦ ꯀꯩꯅꯣꯝꯃ ꯏꯇꯧ ꯇꯧꯋꯦꯕ꯫ ꯍꯦꯔꯥ, ꯅꯪꯁꯨꯕ ꯏꯆꯜꯁꯤꯗ꯫ ꯏꯆꯜ, ꯏꯆꯜ ꯅꯠꯇꯦ, ꯑꯁꯤꯕꯨ ꯅꯪꯒꯤ ꯏꯃꯥꯗꯨꯅ ꯄꯣꯛꯂꯝꯕ ꯃꯆꯥꯅꯨꯄꯤꯔꯣ? ꯃꯁꯤꯗꯤꯕ, ꯑꯩꯕꯨ ꯄꯤꯁꯛ ꯄꯤꯛꯂꯤꯉꯩꯗꯒꯤ ꯍꯧꯅ ꯇꯥꯛꯄꯤꯔꯛꯄ ꯑꯣꯖꯥꯗꯨꯒꯤ ꯃꯆꯥꯅꯨꯄꯤꯅꯤꯅꯦ꯫ ꯄꯣꯛꯃꯤꯟꯅꯗ꯭ꯔꯕꯁꯨ ꯍꯦꯛ ꯄꯣꯛꯃꯤꯟꯅꯕꯗꯒꯤ ꯍꯦꯟꯅ ꯂꯨꯝꯅ ꯈꯟꯖꯔꯤꯕ ꯏꯆꯜꯅꯤꯀꯣ꯫ ꯍꯣꯅꯦ, ꯃꯈꯣꯏ ꯇꯥꯅꯇꯕꯨ ꯅꯆꯜ ꯑꯣꯏꯅ ꯎꯕꯒꯤ ꯋꯥꯅꯤ꯫ ꯅꯨꯄꯤ ꯑꯁꯤꯅꯗꯤꯅꯦ, ꯃꯈꯣꯏ ꯇꯥꯗ ꯌꯦꯡꯂꯤꯕ ꯃꯤꯠꯌꯦꯡꯁꯦ ꯑꯩ ꯀꯌꯥ ꯍꯩꯅꯗꯦꯀꯣ꯫ ꯑꯩꯗꯤ ꯍꯥꯏꯖꯍꯧꯔꯤꯁꯤꯅꯤ꯫ ꯀꯔꯤ ꯃꯤꯠꯌꯦꯡꯅꯣꯅꯦ? ꯃꯆꯜ ꯑꯃꯅ ꯃꯕꯨꯡ ꯑꯃꯗ ꯌꯦꯡꯕ ꯃꯤꯠꯌꯦꯡꯕꯨ ꯍꯩꯅꯗꯦ ꯍꯦꯛ ꯃꯍꯥꯏ꯫ ꯅꯪꯅ ꯉꯥꯡ ꯁꯛꯂꯤꯕ ꯑꯗꯣ ꯏꯆꯜ ꯑꯁꯤꯅ ꯇꯥꯔꯕꯗꯤ ꯃꯄꯨꯛꯅꯤꯡ ꯅꯨꯡꯉꯥꯏꯈꯤꯔꯣꯏꯀꯣ꯫ ꯅꯪꯅꯦ, ꯋꯥꯈꯜ ꯈꯔ ꯇꯥꯎ ꯍꯥꯏꯔꯤꯕꯁꯤꯅꯤ꯫ ꯍꯣ, ꯃꯆꯜ ꯑꯃꯅ ꯃꯕꯨꯡ ꯑꯃꯗ ꯌꯦꯡꯕ ꯃꯤꯠꯌꯦꯡꯗꯨꯕꯨ ꯑꯣꯏꯔꯗꯤ ꯀꯔꯤꯒꯤ ꯑꯩꯅ ꯑꯁꯤ ꯌꯧꯅ ꯍꯥꯏꯔꯨꯅꯦꯒꯦ? ꯃꯥꯒꯤ ꯃꯤꯠꯌꯦꯡꯗꯣ ꯆꯨꯝꯗꯕ ꯑꯃ ꯌꯥꯎꯔꯤ꯫ ꯃꯥꯒꯤ ꯃꯤꯠꯌꯦꯡꯅ ꯀꯔꯤ ꯇꯧꯔꯒꯦꯅꯦ? ꯍꯥ? ꯀꯔꯤ ꯇꯧꯔꯒꯦꯕ? ꯍꯣꯅꯦ, ꯃꯥꯒꯤ ꯃꯤꯠꯌꯦꯡꯗꯣ, ꯃꯥꯒꯤ ꯃꯤꯠꯌꯦꯡꯗꯣ ꯀꯩꯗꯥ ꯑꯃ ꯇꯧꯋꯦ, ꯀꯩꯗꯥ ꯑꯃ꯫ ꯀꯩꯅꯣ ꯈꯪꯗꯦꯕ꯫ ꯑꯁꯤꯕꯨ ꯈꯪꯅ ꯈꯪꯅ ꯁꯨꯝ ꯈꯪꯗꯕ ꯁꯥꯏꯌꯦꯕ꯫ ꯃꯁꯤ ꯅꯨꯄꯤꯁꯤꯗꯤꯕ, ꯈꯃꯜ ꯆꯥꯎꯔꯤꯅꯦꯅ ꯏꯄꯛꯇꯤ ꯍꯦꯛ ꯄꯛꯇꯅ꯫ ꯏꯁ, ꯑꯩꯕꯨ ꯑꯃꯨꯛ ꯈꯝꯕꯜ ꯌꯥꯝꯅ ꯆꯥꯎꯕꯤ ꯇꯥꯍꯟꯕꯤꯔꯤꯕꯅꯦꯕ꯫ ꯑꯗꯨꯒꯤ꯫ ꯀꯅꯥꯅꯣ? ꯑꯩꯅꯦ, ꯏꯅꯝꯁꯤ꯫ ꯀꯩꯅꯣ, ꯃꯤꯒꯤ ꯃꯇꯩ ꯃꯅꯥꯎ ꯂꯩꯕ ꯀꯥꯗ ꯄꯔꯞ ꯄꯔꯞꯀ ꯆꯪꯂꯛꯏꯗꯤ? ꯍꯦ, ꯌꯥꯔꯦꯁꯦ꯫ ꯃꯤ ꯑꯉꯥꯡ ꯋꯥ ꯍꯥꯏꯅꯤꯡꯕꯒꯤ ꯑꯣꯏꯔꯤꯅꯤꯁꯦ꯫ ꯋꯥ ꯍꯥꯏꯅꯤꯡꯂꯁꯨ ꯍꯥꯟꯅ ꯀꯧꯔꯛ ꯈꯣꯠꯂꯛꯄ ꯌꯥꯏꯗꯅ꯫ ꯍꯦꯛꯇ ꯄꯔꯞ ꯄꯔꯞꯀ ꯆꯪꯁꯤꯜꯂꯛꯑꯦ ꯍꯥꯏꯕ꯫ ꯑꯗꯨꯁꯨ ꯃꯤꯒꯤ ꯃꯇꯩ ꯃꯅꯥꯎ ꯂꯩꯕ ꯀꯥꯗ꯫ ꯏꯕꯦꯝꯃ, ꯅꯪꯅꯦ ꯌꯥꯝ ꯉꯝꯗꯧꯔꯤꯀꯣ꯫ ꯌꯥꯔꯦ ꯃꯤ ꯅꯪꯕꯣ꯫ ꯇꯝꯐꯥ, ꯏꯆꯜꯕꯨ ꯀꯔꯤ ꯍꯥꯏꯅꯤꯡꯒꯦ? ꯇꯥꯆꯧ, ꯑꯩꯁꯦ ꯂꯝ ꯈꯔ ꯍꯥꯏꯊꯕꯗ ꯏꯃꯥꯟꯅꯕꯤ ꯑꯃꯒꯤꯗ ꯑꯃꯨꯛꯇ ꯆꯠꯆꯔꯨꯒꯦ ꯍꯥꯏꯅ꯫ ꯏꯁꯦ, ꯅꯇꯣꯝꯗ ꯆꯠꯄꯕꯨ ꯌꯥꯗꯧꯔꯤꯕꯣ? ꯅꯕꯨꯡꯇꯣꯟꯗ ꯍꯥꯏꯌꯨꯗꯅ꯫ ꯇꯥꯆꯧ, ꯇꯥꯇꯣꯟꯗꯤ ꯉꯁꯤ ꯑꯔꯨꯕ ꯊꯕꯛ ꯑꯃ ꯂꯩ ꯍꯥꯏ꯫ ꯆꯤꯡꯌꯥꯗꯁꯨ ꯆꯠꯅꯤ ꯍꯥꯏꯅ ꯉꯁꯥꯏꯅ꯫ ꯏꯁꯦ, ꯑꯩꯗꯤ ꯏꯀꯥꯎꯕꯨ ꯀꯥꯎꯔꯨꯔꯦ꯫ ꯑꯩꯅ ꯑꯔꯨꯕ ꯊꯕꯛ ꯑꯃꯒꯤ ꯊꯥꯈꯤꯕꯅꯤꯅꯦ꯫ ꯀꯝꯗꯧꯅꯤ ꯇꯧꯔꯤꯁꯤꯗꯤ ꯑꯗꯨꯗꯤ? ꯌꯥꯅꯤ ꯇꯥꯆꯧ, ꯑꯩ ꯏꯇꯣꯝꯇ ꯑꯗꯨꯝ꯫ ꯌꯥꯗꯦ, ꯌꯥꯗꯦ꯫ ꯍꯥꯏꯊꯕ ꯂꯝꯗ ꯅꯇꯣꯝꯇ ꯆꯠꯈ꯭ꯔꯒ ꯑꯃꯨꯛ ꯈꯨꯗꯣꯡꯊꯤꯕ ꯅꯨꯡ ꯊꯣꯛꯂꯕꯗꯤ ꯇꯝꯕ ꯉꯝꯕ ꯅꯠꯇꯦꯀꯣ꯫ ꯌꯥꯝꯅ ꯋꯥꯖꯗ꯭ꯔꯥ? ꯍꯣ, ꯑꯉꯥꯡ ꯂꯩꯔꯤꯕ ꯃꯌꯥꯝꯁꯤꯒꯤ ꯃꯔꯛꯇꯒꯤ ꯑꯃꯒ ꯀꯣꯛ ꯊꯥꯕꯤꯕꯗꯤ ꯀꯩꯗꯧꯒꯦ? ꯑꯗꯨꯁꯨ ꯌꯥꯕ ꯅꯠꯇꯦꯅꯦ ꯅꯨꯄꯤ꯫ ꯏꯆꯜ ꯃꯇꯣꯝꯇ ꯃꯤꯇꯣꯞꯀ ꯊꯥꯗꯣꯛꯈꯤꯕ ꯍꯥꯏꯗꯣ ꯅꯨꯡꯁꯥ ꯊꯤꯅꯤꯡꯉꯥꯏꯅꯤꯅꯦ꯫ ꯑꯗꯨ ꯑꯣꯏꯔꯒꯅ ꯃꯈꯣꯏ ꯇꯥꯒ ꯀꯣꯛ ꯍꯥꯏꯊꯃꯤꯟꯅꯔꯣꯗꯅ꯫ ꯍꯣꯏꯅꯦ, ꯑꯗꯨꯅ ꯈ꯭ꯋꯥꯏꯗꯒꯤ ꯑꯗꯨꯝ ꯐꯔꯦꯅꯦ꯫ ꯐꯅꯤ, ꯌꯥꯝ ꯐꯅꯤꯕ꯫ ꯇꯥꯆꯧ, ꯌꯥꯔꯅꯤ, ꯑꯩ ꯏꯇꯣꯝꯇ꯫ ꯑꯦ, ꯌꯥꯗꯦ, ꯌꯥꯗꯦ꯫ ꯂꯥꯛꯑꯣ, ꯂꯥꯛꯑꯣ꯫ ꯏꯕꯨꯡꯒ ꯑꯣꯏꯅ ꯉꯥꯏꯍꯥꯛ ꯍꯥꯏꯊꯔꯨꯔꯁꯤ꯫ ꯏꯕꯨꯡ ꯌꯥꯎꯔꯕꯗꯤ ꯀꯩꯁꯨ ꯏꯆꯜꯒꯤ ꯈꯨꯗꯣꯡ ꯊꯤꯅꯤꯡꯉꯥꯏ ꯑꯣꯏꯔꯣꯏꯗꯧꯔꯤꯕꯅꯤ꯫ ꯃꯈꯣꯏ ꯇꯥ, ꯀꯩꯅꯣ ꯇꯧꯕꯤꯔꯤꯕ ꯑꯁꯤꯕꯣ? ꯅꯠꯇꯦ, ꯀꯝꯗꯧꯅ ꯇꯧꯔꯤꯕꯅꯣꯕ? ꯑꯩꯁꯨ ꯀꯩ ꯍꯥꯏꯒꯗꯕꯅꯣ ꯈꯪꯗ꯭ꯔꯦ꯫ ꯂꯝꯕꯤꯗ ꯃꯁꯛ ꯈꯪꯗꯕ ꯈꯔꯅ, ꯑꯩꯅ ꯁꯨꯝ ꯈꯟꯕꯗ, ꯂꯥꯏꯃꯇꯣꯟ ꯆꯤꯡꯗ ꯂꯩꯕ ꯈꯨꯌꯥꯝ ꯀꯣꯂꯨꯞꯀꯤ ꯀꯥꯡꯕꯨꯅ ꯇꯧꯕ ꯁꯣꯏꯗꯅ ꯑꯣꯏꯒꯗ꯭ꯔꯥ ꯍꯥꯏꯅ ꯈꯜꯂꯤ꯫ ꯀꯩꯅꯣ ꯍꯥꯏꯁꯤꯕꯣ? ꯑꯩꯈꯣꯏꯗꯤ ꯃꯈꯣꯏꯒꯤ ꯀꯥꯏꯅꯕ ꯀꯩꯁꯨ ꯇꯧꯈꯤꯕ ꯂꯩꯕꯁꯨ ꯅꯠꯇꯅ꯫ ꯍꯧꯖꯤꯛ ꯑꯩꯈꯣꯏꯅ ꯀꯩꯁꯨ ꯇꯧꯗ꯭ꯔꯕꯁꯨ, ꯃꯃꯥꯡ ꯃꯃꯥꯡꯗ ꯏꯄꯥ ꯏꯄꯨ ꯍꯥꯛꯇꯛꯇꯒꯤ ꯃꯈꯣꯏꯒ ꯑꯩꯈꯣꯏꯒ ꯑꯗꯨꯃꯛ ꯌꯥꯅꯗꯅ ꯂꯥꯛꯄꯅꯤ꯫ ꯎꯅꯕꯗ ꯍꯥꯠꯅꯕ ꯇꯨꯞꯅꯕ ꯍꯥꯏꯕ ꯑꯁꯤꯗꯤ ꯁꯣꯏꯐꯗ꯭ꯔꯕꯅꯤ꯫ ꯑꯗꯨ ꯑꯣꯏꯔꯁꯨ ꯀꯨꯏꯔꯦꯗꯅ ꯃꯈꯣꯏ ꯑꯩꯈꯣꯏ ꯑꯃꯅ ꯑꯃꯗ ꯍꯧꯅꯗꯕꯤ ꯂꯩꯅꯕ ꯍꯥꯏꯅ ꯌꯥꯅꯗꯅ ꯃꯈꯣꯏꯁꯨ ꯑꯩꯈꯣꯏꯒꯤ ꯂꯝꯗ ꯍꯦꯟꯖꯤꯟꯗꯕ, ꯑꯩꯈꯣꯏꯁꯨ ꯃꯈꯣꯏꯒꯤ ꯂꯝꯗ ꯍꯦꯟꯖꯤꯟꯗꯕꯤ ꯍꯥꯏꯅ ꯂꯩꯅꯔꯤꯕ ꯅꯠꯇ꯭ꯔꯣ? ꯑꯁꯤꯗꯕꯨ ꯂꯣꯟꯅ ꯍꯦꯛꯇ ꯍꯨꯔꯥꯟ ꯂꯣꯅꯥꯗ ꯇꯧꯔꯛꯄꯁꯤꯗꯤ꯫ ꯃꯁꯤ ꯑꯩꯗꯤ ꯑꯗꯨꯒꯤꯕꯨ ꯊꯣꯏꯅ ꯈꯟꯗ꯭ꯔꯦꯗ꯫ ꯏꯆꯜ ꯇꯝꯐꯥꯅ ꯃꯕꯨꯡ ꯑꯩꯒꯤ ꯊꯋꯥꯏ ꯀꯟꯅꯕ ꯍꯣꯠꯅꯕꯗ ꯁꯣꯛꯇꯅ ꯋꯥꯈꯜ ꯇꯥꯗꯅ ꯂꯩꯕ ꯑꯁꯤꯒꯤꯅꯤ ꯑꯩꯅ ꯅꯨꯡꯁꯥ ꯊꯤꯔꯤꯕ ꯑꯁꯤ꯫ ꯅꯆꯜ, ꯅꯆꯜ, ꯅꯆꯜꯁꯤꯗ ꯍꯥꯏꯌꯨ, ꯑꯁꯨꯛ ꯂꯨꯔꯕ ꯇꯥꯟꯐꯝꯁꯤꯗ꯫ ꯏꯆꯦ, ꯃꯤ ꯑꯃꯅ ꯃꯤ ꯑꯃꯒꯤꯗꯃꯛ ꯊꯋꯥꯏ ꯐꯥꯎꯕ ꯊꯥꯗꯣꯛꯄꯤꯕ ꯀꯤꯗꯕ ꯃꯈꯩ ꯃꯇꯦꯡ ꯄꯥꯡꯂꯤꯕ ꯑꯁꯤ ꯈꯟꯗ, ꯃꯇꯥꯡ ꯏꯆꯥ ꯍꯦꯛ ꯆꯥꯗꯅ ꯈꯃꯜ ꯏꯆꯥꯎ ꯆꯥꯎꯁꯤꯜꯂꯗꯅ ꯅꯨꯄꯤ, ꯅꯣꯏꯒꯤ ꯍꯧꯅꯕꯤ ꯋꯥꯈꯜ ꯌꯥꯎꯗꯕ ꯃꯇꯧ ꯑꯗꯣ ꯎꯠꯂꯛꯀꯅꯨ꯫ ꯑꯩ ꯍꯩꯅꯗꯦꯀꯣ꯫ ꯏꯁ, ꯑꯩꯁꯦ ꯈꯃꯜ ꯌꯥꯝꯅ ꯆꯥꯎꯔꯦ ꯁꯤꯅꯦꯕ ꯃꯈꯣꯏ ꯃꯄꯥꯅ ꯍꯥꯏꯔꯤꯁꯦ꯫ ꯑꯩꯁꯦ ꯌꯥꯝꯅ ꯍꯩꯅꯗ꯭ꯔꯦ ꯁꯤꯅꯦꯕ꯫ ꯐꯩ ꯐꯩ, ꯑꯗꯨꯕꯨꯗꯤꯅꯦ, ꯅꯪꯒꯤ ꯅꯆꯜ ꯑꯁꯤ ꯂꯧꯔꯒ ꯍꯦꯛ ꯂꯩꯍꯧꯔꯣ꯫ ꯑꯩꯗꯤꯅꯦ, ꯏꯆꯥ ꯑꯅꯤꯁꯤ ꯄꯨꯔꯒ ꯏꯄꯥꯝꯗ ꯑꯣꯏꯅ ꯆꯠꯆꯈ꯭ꯔꯒꯦ꯫ ꯏꯆꯦ, ꯃꯁꯤ ꯅꯨꯄꯤꯁꯤꯗꯤꯕ, ꯃꯤꯅ ꯇꯥꯔꯒ ꯑꯣꯟꯊꯣꯛ ꯑꯣꯟꯊꯣꯛꯄ꯫ ꯏꯆꯜ ꯑꯁꯤꯕꯨ ꯀꯃꯥꯏꯅ ꯂꯧꯗꯧꯔꯤꯒꯦ? ꯅꯆꯤꯟ ꯅꯌꯥ ꯀꯦꯟꯗꯕ ꯋꯥꯗꯣ ꯍꯥꯏꯒꯅꯨ꯫ ꯑꯗꯨꯒ ꯃꯔꯝ ꯂꯩꯇꯅ ꯅꯤꯡꯉꯥꯏ ꯇꯧꯒꯅꯨ꯫ ꯋꯥꯍꯩ ꯑꯃꯇꯪ ꯁꯣꯏꯕꯒꯤ ꯏꯄꯥꯝ ꯆꯠꯀꯦ, ꯈꯤꯇꯪ ꯅꯅꯤꯡ ꯊꯨꯡꯍꯧꯗꯕꯒꯤꯁꯨ ꯏꯄꯥꯝ ꯆꯠꯀꯦ, ꯏꯄꯥꯝ ꯆꯠꯀꯦꯗ ꯍꯥꯏ꯫ ꯅꯠꯇꯦ, ꯅꯄꯥꯝꯗꯨ ꯌꯥꯝꯅ ꯂꯩꯅꯤꯡꯂꯗꯤ ꯀꯩꯒꯤ ꯅꯌꯨꯝ ꯄꯥꯜꯂꯛꯂꯤꯅꯣ? ꯅꯃꯥ ꯅꯄꯥꯒꯤ ꯃꯅꯥꯛꯇ ꯑꯗꯨꯝ ꯆꯨꯞ ꯁꯥꯔꯒ ꯂꯩꯔꯝꯕ ꯌꯥꯗ꯭ꯔꯣꯕ? ꯑꯩꯕꯨ ꯅꯨꯡꯁꯤꯗꯗꯨꯅ ꯊꯤꯅ ꯆꯩꯔꯤꯕ ꯅꯠꯇ꯭ꯔꯣ? ꯐꯩ, ꯑꯩ ꯅꯪꯒꯤ ꯅꯅꯥꯛꯁꯤꯗꯅꯦ ꯃꯤꯀꯨꯞ ꯑꯃ ꯐꯥꯎꯕ ꯂꯩꯕꯤꯔꯣꯏ ꯌꯦꯡꯉꯨ꯫ ꯏꯄꯥꯝꯗ ꯍꯧꯖꯤꯛꯃꯛ ꯆꯠꯈꯤꯅꯦꯕ ꯑꯩ꯫ ꯏꯆꯦ, ꯃꯄꯥꯝ ꯆꯠꯇꯅꯕ ꯑꯁꯨꯛ ꯀꯟꯅ ꯍꯥꯏꯔꯤꯁꯤꯗ ꯃꯄꯥꯝꯗ ꯑꯗꯨꯝ ꯆꯠꯈꯤ ꯍꯥꯏꯅꯦ꯫ ꯃꯁꯤ ꯅꯨꯄꯤꯁꯤ, ꯃꯁꯤ ꯊꯣꯛ! ꯅꯨꯡꯁꯤꯗꯦ ꯑꯝꯇ꯫ ꯍꯣꯔꯦꯟ ꯀꯥꯗꯒ ꯆꯪꯂꯛꯄ ꯌꯥꯔꯣꯏ꯫ ꯑꯩꯗꯤꯅꯦ, ꯏꯆꯥ ꯑꯅꯤꯒ ꯅꯨꯡꯉꯥꯏꯅ ꯂꯩꯔꯨꯒꯦ꯫ ꯏꯆꯥ ꯑꯅꯤꯒꯤ ꯃꯅꯥꯛꯇꯁꯨ ꯆꯪꯂꯛꯄꯒ ꯌꯥꯔꯣꯏ ꯍꯥꯏꯔꯤꯁꯤꯅꯤ ꯅꯪ꯫ ꯏꯁ, ꯁꯥꯎꯔꯤꯅꯦ ꯇꯧꯔꯤꯁꯦ꯫ ꯑꯁꯤꯅꯁꯨ ꯍꯦꯟꯅ ꯑꯗꯨꯝ ꯅꯨꯡꯁꯤꯗꯨꯝ ꯍꯦꯜꯂꯤꯅꯦ꯫ ꯌꯥꯝꯕꯨꯡ꯫ ꯑꯇꯣꯝꯕ, ꯏꯅꯥꯎꯕꯨ ꯀꯔꯤ ꯍꯥꯏꯅꯤꯡꯒꯦ? ꯏꯆꯜ ꯇꯝꯐꯥꯗꯣ ꯋꯥꯈꯜ ꯂꯥꯛꯍꯧꯔꯦ, ꯌꯥꯝꯕꯨꯡ꯫ ꯍꯥ? ꯍꯣꯏ, ꯍꯣꯏ, ꯍꯣꯏ꯫ ꯏꯌꯥꯝꯕ ꯂꯥꯛꯂꯒꯦ꯫ ꯑꯗꯣ ꯅꯣꯏꯁꯨ ꯃꯥꯏꯕ ꯃꯥꯏꯕꯤꯁꯤꯡꯗ ꯃꯁꯥꯗꯨ ꯆꯦꯛꯁꯤꯟꯅ ꯌꯦꯡꯁꯤꯜꯂꯨ ꯍꯥꯏꯗꯤ ꯍꯥꯏꯈꯤꯕ ꯅꯠꯇ꯭ꯔꯣ? ꯑꯍꯣꯏ, ꯌꯥꯝꯕꯨꯡ꯫ ꯑꯗꯨꯕꯨ ꯏꯆꯜꯗꯨ ꯃꯁꯥꯗꯨ ꯈꯔꯗꯤ ꯄꯥꯈꯠꯈꯤꯕ ꯃꯥꯜꯂꯦ꯫ ꯀꯅꯥ ꯑꯃꯠꯇꯅ ꯃꯅꯥꯛꯇ ꯆꯪꯕ ꯌꯥꯗꯅ꯫ ꯏꯁꯦ, ꯑꯗꯨꯗꯤ ꯑꯩ ꯆꯪꯂꯨꯗꯕ ꯌꯥꯔꯔꯣꯏꯅꯦ꯫ ꯑꯍꯣꯏ, ꯌꯥꯝꯕꯨꯡ꯫ ꯑꯗꯨꯒꯤꯅꯤ ꯅꯅꯥꯎꯅ ꯌꯥꯝꯕꯨꯡꯒꯤ ꯅꯥꯛꯇ ꯂꯥꯎ, ꯂꯥꯎ, ꯑꯃꯨꯛ ꯂꯥꯎ ꯈꯣꯡꯂꯛꯄ ꯇꯥꯔꯦ꯫ ꯊꯥꯏꯅꯗꯒꯤ ꯃꯁꯥꯗꯣ ꯄꯥꯈꯠꯄ ꯌꯥꯗꯕꯅꯤ꯫ ꯏꯃꯥ, ꯏꯃꯥ, ꯅꯈꯣꯏ ꯀꯅꯥꯝꯇ ꯆꯪꯁꯤꯜꯂꯛꯀꯅꯨ꯫ ꯏꯃꯥ, ꯅꯆꯥꯕꯨ ꯑꯃꯨꯛꯇ ꯀꯟꯕꯤꯌꯨ꯫ ꯏꯕꯦꯝꯃ, ꯏꯕꯦꯝꯃ, ꯄꯥꯈꯠꯀꯅꯨꯅꯦ꯫ ꯑꯩ ꯀꯩꯁꯨ ꯇꯧꯔꯣꯏ꯫ ꯅꯪꯒꯤ ꯑꯁꯣꯛꯄꯗꯣ ꯍꯤꯗꯥꯛꯅ ꯄꯤꯒꯦ ꯇꯧꯕꯅꯤꯅꯦ꯫ ꯇꯧꯁꯤꯟꯅꯩꯗꯣ ꯈꯪꯉꯦ ꯌꯥꯔꯦ꯫ ꯏꯅꯥꯛꯇ ꯆꯪꯂꯛꯀꯅꯨ꯫ ꯏꯕꯦꯝꯃ, ꯅꯪꯕꯨ ꯄꯥꯈꯠꯀꯅꯨꯅꯦ꯫ ꯑꯩ ꯀꯩꯁꯨ ꯇꯧꯔꯣꯏ ꯃꯤ꯫ ꯃꯤꯅ ꯆꯪꯂꯛꯀꯅꯨ ꯍꯥꯏꯔꯒ ꯑꯁꯨꯝ ꯆꯪꯁꯤꯜꯂꯛꯏꯅꯦ꯫ ꯑꯁꯤꯅ ꯊꯣꯝꯃꯛꯑꯒꯦ꯫ ꯏꯕꯦꯝꯃ, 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 ꯑꯗꯨꯝꯅ ꯇꯧꯅꯨ, ꯑꯗꯨꯝꯅ ꯇꯧꯅꯨ ꯃꯤ꯫ ꯑꯗꯨ ꯑꯣꯏꯔꯗꯤ ꯆꯪꯁꯤꯜꯂꯛꯀꯅꯨ꯫ ꯑꯩꯗꯤ ꯆꯨꯝꯅꯇꯒꯤ ꯅꯪꯒꯤ ꯑꯁꯣꯛꯄꯗꯣ꯫ ꯆꯪꯂꯛꯀꯅꯨ ꯍꯥꯏꯕꯅꯦ, ꯊꯣꯝꯃꯛꯑꯒꯦ꯫ ꯑꯌꯣ ꯏꯃꯥ, ꯁꯤꯗꯤ ꯃꯇꯥ ꯑꯃꯅꯤꯅꯦꯍꯦ꯫ ꯏꯕꯦꯝꯃ, ꯅꯪꯕꯨ, ꯂꯨꯆꯤꯡꯕ꯫ ꯇꯝꯐꯥ, ꯏꯕꯨꯡꯒꯤ ꯇꯝꯐꯥ꯫ ꯇꯝꯐꯥ ꯁꯅꯥ ꯊꯣꯡꯒꯥꯔꯦꯜꯒꯤ ꯈꯣꯟꯖꯦꯜ ꯇꯥꯕꯗ ꯍꯥꯟꯅ ꯄꯥꯈꯠꯂꯝꯕ ꯑꯗꯨꯗꯒꯤ ꯑꯉꯥꯡ ꯑꯃꯒꯤ ꯃꯇꯧꯒꯨꯝ ꯑꯣꯏꯅꯅ꯫ ꯇꯥꯆꯧ, ꯇꯥꯆꯧ, ꯑꯁꯤꯒꯤ ꯅꯨꯄꯤꯁꯤꯅ ꯑꯩꯕꯨ ꯐꯨꯗꯧꯒꯦ ꯇꯧꯔꯤꯕ꯫ ꯂꯨꯆꯤꯡꯕ, ꯅꯅꯥꯏ ꯑꯩꯗꯤ ꯆꯨꯝꯅꯇꯒꯤ ꯍꯤꯗꯥꯛꯁꯦ, ꯌꯥꯔꯅꯤ ꯏꯅꯦ꯫ ꯍꯤꯗꯥꯛ ꯑꯗꯣ ꯃꯁꯤꯗ ꯊꯝꯕꯤꯔꯝꯃꯨ꯫ ꯑꯍꯣꯏ, ꯑꯗꯨꯗꯤ ꯅꯅꯥꯏꯁꯨ꯫ ꯑꯧ, ꯑꯧ, ꯊꯣꯛꯄꯤꯔꯣ, ꯊꯣꯛꯄꯤꯔꯣ ꯏꯅꯦ꯫ ꯏꯕꯦꯝꯃ ꯇꯝꯐꯥ, ꯁꯦ, ꯏꯕꯨꯡꯅ ꯀꯧꯔꯤꯁꯤ ꯇꯥꯕ꯭ꯔꯣ? ꯇꯥꯆꯧ, ꯀꯩꯒꯤꯅꯣ ꯃꯣꯏꯅ ꯑꯩꯕꯨ ꯐꯨꯗꯣꯏꯒꯤꯗ ꯑꯗꯨꯝ ꯇꯧꯔ ꯂꯩꯔꯤꯁꯤꯕꯣ? ꯏꯕꯨꯡ ꯂꯩꯔꯤꯁꯤꯗꯤ꯫ ꯏꯕꯨꯡ ꯂꯩꯔꯤꯉꯩꯗ ꯏꯆꯜꯕꯨ ꯀꯅꯥꯅ ꯂꯥꯛꯆ ꯈꯨꯗꯨꯝ ꯆꯟꯕ ꯉꯝꯒꯗꯕ ꯅꯠꯇꯦꯁꯦ꯫ ꯏꯕꯨꯡꯅꯦ, ꯅꯪꯒꯤ ꯑꯁꯣꯛꯄ ꯑꯗꯣ ꯍꯤꯗꯥꯛ ꯇꯩꯒꯦꯁꯦ꯫ ꯑꯗꯣ ꯍꯤꯗꯥꯛ ꯇꯩꯕꯗꯤ ꯌꯥꯝꯅ ꯅꯥꯅꯤ꯫ ꯑꯩ ꯇꯜꯂꯦ, ꯅꯥꯅꯤꯕ꯫ ꯀꯩꯁꯨ ꯅꯥꯔꯣꯏꯁꯦ꯫ ꯏꯕꯨꯡꯅ ꯅꯥꯗꯅꯕ ꯃꯟꯇ꯭ꯔ ꯑꯃ ꯁꯣꯟꯕꯤꯒꯦꯁꯦ꯫ ꯑꯁꯦꯡꯕ? ꯑꯗꯨ ꯇꯥꯆꯧ, ꯑꯩ ꯏꯇꯣꯝꯇ ꯁꯨꯝ ꯂꯩꯕꯁꯦ ꯀꯤꯌꯦ꯫ ꯏꯃꯥ, ꯇꯨ, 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 ꯑꯥꯗ ꯑꯀꯤꯕ ꯑꯃ ꯂꯦꯞꯂꯒ ꯂꯩꯔꯦ ꯇꯨ꯫ ꯍꯩ, ꯍꯩ, ꯀꯩꯁꯨ ꯇꯧꯔꯣꯏꯁꯦ꯫ ꯏꯕꯨꯡ ꯂꯩꯁꯦ꯫ ꯀꯅꯥꯅꯁꯨ ꯏꯆꯜꯗ ꯀꯤꯍꯟꯕ ꯉꯝꯗꯧꯕ ꯅꯠꯇꯦꯁꯦ꯫ ꯇꯥꯆꯧ, ꯀꯤꯌꯦ꯫ ꯃꯃꯤꯠ ꯐꯥꯛꯆꯤꯜꯂꯦ꯫ ꯏꯃꯥ! ꯁꯦ, ꯁꯦ, ꯁꯦ꯫ ꯏꯕꯨꯡ ꯂꯩꯁꯦ꯫ ꯑꯁꯤ ꯍꯥꯏꯅ ꯍꯥꯏꯐꯦꯠ ꯀꯣꯟꯁꯤꯟꯕꯤꯗꯨꯅ ꯃꯀꯣꯛꯇ ꯅꯥꯟꯊꯕꯤꯔꯝꯃꯤ꯫ ꯑꯗꯨꯝꯅ ꯃꯈꯣꯏ ꯑꯅꯤꯗꯨ ꯑꯃꯅ ꯆꯝꯅ ꯈꯜꯂꯕꯁꯨ ꯀꯤꯕ ꯁꯥꯖꯤꯟꯅꯗꯨꯅ ꯅꯨꯄꯤ ꯑꯗꯨꯅꯗꯤ ꯍꯦꯟꯖꯤꯟꯕ ꯃꯇꯧ ꯑꯗꯨꯝ ꯎꯠꯂꯛꯄ ꯑꯗꯨꯗ ꯊꯣꯡꯒꯥꯔꯦꯜꯒꯤ ꯂꯣꯏꯅꯕꯤ ꯑꯗꯨꯗꯤ ꯑꯁꯨꯝ ꯎꯅ ꯎꯅ ꯎꯁꯤꯟꯅꯗ ꯁꯥꯗꯨꯅ ꯂꯩꯕ ꯉꯝꯂꯛꯇ꯭ꯔꯦ꯫ ꯀꯩꯗꯧꯔꯒꯦꯅꯦ ꯅꯪꯕꯣ? ꯅꯠꯇꯦ, ꯅꯨꯃꯤꯠ ꯆꯨꯞꯄꯒꯤ ꯑꯗꯨꯝ ꯏꯁꯧꯗ ꯂꯥꯡꯂꯒ ꯁꯨꯛꯇꯣꯛꯂꯒ ꯂꯩꯔꯤꯕꯁꯤꯕꯣ ꯀꯔꯤꯒꯤꯅꯣꯕ? ꯁꯤꯕꯨ ꯑꯩꯅ ꯂꯥꯡꯅꯤꯡꯗꯅ ꯂꯥꯡꯕ ꯃꯥꯜꯂꯨꯔꯕꯣ? ꯍꯥ? ꯂꯥꯡꯅꯤꯡꯗꯅ ꯂꯥꯡꯕ ꯃꯥꯜꯂꯨꯔꯕ꯭ꯔꯕ? ꯅꯪꯅ ꯂꯥꯡꯅꯤꯡꯗꯅ ꯂꯥꯡꯕ ꯅꯠꯇ꯭ꯔꯕꯗꯤ ꯀꯅꯥꯅ ꯏꯟꯁꯤꯜꯂꯛꯂꯤꯕ? ꯃꯇꯥꯡꯁꯤꯗꯅꯦ, ꯐꯥꯒꯤꯒ ꯇꯧꯔꯛꯀꯅꯨꯀꯣ꯫ ꯅꯠꯇꯦ, ꯅꯪꯒꯤ ꯅꯆꯜ ꯑꯗꯨꯒ ꯅꯪꯒ ꯂꯣꯏꯅꯔꯤꯕ ꯃꯑꯣꯡ ꯑꯁꯤꯕꯨ ꯀꯔꯤꯅꯣꯕ? ꯍꯥꯏꯕꯗ ꯐꯖꯗꯦ ꯍꯥꯏꯕꯒꯤ ꯍꯥꯏꯗꯕꯒꯤ ꯋꯥꯅꯤ꯫ ꯃꯇꯩ ꯃꯅꯥꯎ ꯑꯃꯗꯒꯤ ꯍꯦꯜꯂꯦ ꯍꯥꯏ ꯋꯥꯅꯤ꯫ ꯑꯦ, ꯇꯥꯅꯤꯡꯗꯦꯀꯣ꯫ ꯃꯤ ꯇꯥꯔꯒ ꯐꯠꯇꯅ ꯈꯟꯈꯤꯗꯧꯕ꯫ ꯏꯆꯜ ꯑꯁꯦ ꯃꯥꯒꯤ ꯊꯥꯏꯅꯒꯤ ꯑꯀꯤ ꯑꯈꯪ ꯅꯪꯈꯤꯕꯒꯤ ꯊꯧꯗꯣꯛ ꯈꯔ ꯂꯩꯕꯅꯤ꯫ ꯑꯗꯨꯅ ꯃꯔꯝ ꯑꯣꯏꯔꯒ ꯃꯥꯅ ꯀꯤꯕ ꯑꯗꯣ ꯃꯗꯨꯕꯨ ꯐꯅꯕ ꯍꯥꯏꯗꯅ ꯑꯩꯅ ꯈꯔ ꯁꯦꯟꯅꯕ ꯑꯁꯤꯗ ꯃꯁꯤꯕꯨ ꯋꯥꯅꯦꯅ꯫ ꯅꯠꯇꯦ, ꯑꯗꯣ ꯃꯈꯣꯏꯗ ꯅꯠꯇꯕ ꯑꯇꯣꯞꯄꯅꯗꯤ ꯁꯦꯟꯅꯕ ꯌꯥꯗ꯭ꯔꯥ ꯍꯥꯏ ꯋꯥꯅꯤꯗ꯫ ꯌꯥꯗꯕꯒꯤꯅꯤꯅꯦ꯫ ꯍꯥꯟꯅꯗꯒꯤꯁꯨ ꯍꯧꯅ ꯃꯥꯒꯤ ꯀꯤꯕ ꯑꯁꯤ ꯍꯧꯔꯛꯂꯕꯗꯤ ꯑꯩ ꯅꯠꯇꯅ ꯀꯅꯥ ꯑꯃꯠꯇꯅ ꯐꯥꯊꯕ ꯉꯝꯕ ꯅꯠꯇꯦ꯫ ꯑꯣꯖꯥꯁꯨ ꯉꯥꯏ, ꯏꯃꯥ ꯏꯕꯦꯝꯃꯁꯨ ꯃꯉꯥꯏ, ꯀꯅꯥ ꯑꯃꯠꯇꯅ ꯉꯝꯗꯕꯅꯤꯅꯦ ꯅꯨꯄꯤ꯫ ꯑꯣꯟꯊꯣꯛꯄꯒꯤ ꯐꯤꯕꯝ ꯍꯥꯏꯕꯗꯨꯅꯤ꯫ ꯑꯉꯝꯕ, ꯑꯩ ꯍꯧꯖꯤꯛꯇꯤ ꯑꯉꯝꯕꯅ ꯀꯔꯤꯒꯤꯗꯃꯛꯇ ꯋꯥꯅ ꯍꯣꯠꯅꯗꯨꯅ ꯏꯕꯦꯝꯃ ꯇꯝꯐꯥꯕꯨ ꯌꯨꯝ ꯑꯁꯤꯗ ꯄꯨꯔꯛꯈꯤꯕꯅꯣ ꯍꯥꯏꯕꯗꯣ ꯋꯥꯈꯜ ꯇꯥꯖꯔꯦ꯫ ꯋꯥꯈꯜ ꯇꯥꯔꯕ꯭ꯔꯥ? ꯑꯧ, ꯇꯥꯖꯔꯦ ꯑꯉꯝꯕ꯫ ꯐꯔꯦ, ꯑꯗꯨ ꯑꯣꯏꯔꯕꯗꯤ꯫ ꯑꯗꯨ ꯑꯉꯝꯕ, ꯅꯅꯥꯏ ꯑꯩꯅ ꯈꯪꯕ ꯉꯝꯗꯕ ꯃꯇꯥꯡ ꯑꯃꯇꯪꯗꯤ꯫ ꯍꯣꯏ, ꯀꯔꯤ ꯃꯇꯥꯡꯅꯣꯅꯦ ꯅꯪꯅ ꯈꯪꯗ꯭ꯔꯤꯕꯣ? ꯑꯇꯩ ꯅꯠꯆꯗꯦ ꯑꯉꯝꯕ, ꯃꯇꯧ ꯀꯔꯝꯅ ꯂꯥꯏꯃꯇꯣꯟ ꯆꯤꯡꯗ ꯂꯩꯕ ꯈꯨꯌꯥꯝ ꯀꯣꯠꯂꯨꯞꯅ ꯂꯨꯆꯤꯡꯕ ꯍꯣꯏꯗ ꯂꯥꯟꯗꯥꯔꯛꯀꯅꯤ ꯍꯥꯏꯕ ꯑꯉꯝꯕꯅ ꯈꯪꯂꯤꯕꯅꯣ ꯍꯥꯏꯕ ꯃꯇꯥꯡ ꯑꯁꯤꯗꯪꯗꯤ꯫ ꯑꯗꯨꯒꯤ ꯑꯣꯏꯔꯦ꯫ ꯍꯩ, ꯑꯗꯨꯗꯤ ꯌꯥꯝꯅ ꯂꯥꯏꯈ꯭ꯔꯕ ꯋꯥꯅꯤꯅꯦ꯫ ꯈꯨꯌꯥꯝ ꯀꯣꯠꯂꯨꯞꯅ ꯈꯛ ꯂꯥꯟꯗꯥꯔꯛꯈꯤꯕ ꯂꯩꯇꯦ꯫ ꯍꯥ? ꯑꯗꯨꯗꯤ ꯂꯨꯆꯤꯡꯕ ꯍꯣꯏꯗ ꯃꯗꯨꯗꯤ ꯑꯩꯅ ꯃꯤ ꯊꯥꯗꯣꯛꯇꯨꯅ ꯈꯨꯌꯥꯝ ꯀꯣꯂꯨꯞꯅ ꯁꯤꯟꯕ ꯃꯥꯟꯅꯅꯕ ꯁꯤꯟꯕ ꯊꯧꯔꯥꯡ꯫ ꯏꯕꯣ, ꯅꯪꯁꯤ ꯐꯅ ꯁꯤꯡꯕ꯭ꯔꯥ ꯍꯥꯏꯅ ꯈꯟꯕꯅꯤ꯫ ꯑꯗꯨꯕꯨ ꯅꯪꯗꯤ ꯑꯃꯨꯛ ꯑꯃꯨꯛ ꯄꯪꯕ ꯃꯇꯥꯡꯁꯨ ꯍꯦꯛ ꯍꯦꯛ ꯌꯥꯎꯔꯛꯏꯅꯦ꯫ ꯑꯉꯝꯕ, ꯅꯅꯥꯏꯁꯤ ꯌꯨꯝꯁꯤꯗꯒꯤ ꯍꯦꯟꯗꯣꯛꯇꯅ ꯁꯨꯝ ꯂꯩꯕ ꯑꯁꯤꯗ ꯑꯐꯛ ꯑꯐꯥꯏ ꯆꯨꯔꯦ꯫ ꯌꯥꯔꯒꯗꯤ꯫ ꯑꯩ ꯈꯪꯏ ꯅꯪꯒꯤ ꯑꯄꯥꯝꯕ ꯑꯗꯣ꯫ ꯍꯟꯗꯛ ꯅꯨꯃꯤꯠ ꯅꯤꯅꯤ ꯍꯨꯝꯅꯤ ꯃꯔꯤ ꯑꯁꯤꯗꯤ ꯅꯌꯨꯝꯗ ꯄꯣꯊꯥꯅ ꯂꯩꯖꯔꯨꯔꯣ꯫ ꯑꯁꯦꯡꯕꯔꯣ, ꯑꯉꯝꯕ? ꯍꯣꯏꯅꯦ, ꯍꯣꯏꯅꯦ꯫ ꯌꯥꯝꯅ ꯅꯨꯡꯉꯥꯏꯖꯔꯦ, ꯑꯉꯝꯕ꯫ ꯑꯉꯝꯕꯕꯨ ꯍꯥꯏꯅꯤꯡꯉꯥꯏ ꯂꯩꯇꯅ ꯊꯥꯒꯠꯆꯔꯤ꯫ ꯍꯟꯗꯛꯇꯤ ꯅꯅꯥꯏꯅ ꯌꯨꯝꯗꯒꯤ ꯂꯥꯛꯆꯕꯗ ꯑꯉꯝꯕꯅ ꯄꯥꯝꯖꯕ ꯁꯣꯏꯗꯣꯟ ꯁꯣꯏꯖꯤꯟ ꯑꯗꯣ ꯍꯦꯛꯇ ꯕꯣꯔꯥ ꯑꯃ ꯄꯨꯖꯔꯛꯂꯒꯦ꯫ ꯍꯩꯃꯥ, ꯕꯣꯔꯥ ꯑꯃ ꯄꯨꯔꯛꯇ꯭ꯔꯕꯁꯨ ꯌꯥꯏꯗ꯫ ꯁꯨꯞꯅꯒꯤ ꯍꯥꯎꯒꯗꯕꯇꯪ ꯈꯜꯂꯒ ꯃꯌꯣꯝ ꯑꯅꯤ ꯑꯍꯨꯝꯗ ꯄꯨꯔꯛꯎꯗ꯫ ꯕꯣꯔꯥꯗꯨꯃ ꯄꯨꯔꯛꯅꯕ ꯍꯣꯠꯅꯔꯕꯗꯤ ꯅꯠꯇꯦ, ꯅꯪꯕꯨ ꯑꯁꯨꯛ ꯂꯥꯞꯄꯁꯤ ꯈꯣꯡꯅ ꯅꯇꯣꯝꯇ ꯂꯥꯛꯄꯕꯨ ꯉꯝꯈꯤꯗ꯭ꯔꯣ? ꯍꯦꯔꯥ, ꯑꯗꯨꯒꯤꯗꯤ ꯑꯉꯝꯕ, ꯕꯣꯔꯥ ꯑꯃꯗꯨꯕꯨ ꯄꯨꯔꯛꯂꯕꯗꯤ ꯀꯩꯒꯤ ꯈꯣꯡꯅ ꯂꯥꯛꯆꯔꯨꯅꯤ ꯍꯥꯏꯒꯦ? ꯁꯒꯣꯜ ꯒꯥꯔꯤꯗ ꯇꯣꯡꯂꯒ ꯅꯨꯡꯉꯥꯏꯅ ꯂꯥꯛꯇꯧꯔꯤꯕꯅꯤꯗꯅ꯫ ꯃꯁꯤ ꯅꯨꯡꯉꯥꯏꯕꯗꯤ ꯄꯥꯝꯕ ꯖꯥꯠꯅꯤꯅꯦ꯫ ꯅꯨꯡꯉꯥꯏꯕꯕꯨ ꯄꯥꯝꯗꯕ ꯀꯅꯥ ꯂꯩꯕꯒꯦꯅꯦ? ꯑꯩꯁꯨ ꯅꯨꯡꯉꯥꯏꯕꯒꯤ ꯋꯥꯗꯤ ꯑꯣꯟꯊꯣꯛꯅ ꯄꯥꯝꯂꯤꯕꯅꯤꯗ ꯑꯉꯝꯕ, ꯐꯪꯗꯕꯒꯤ ꯋꯥꯅꯤ꯫ ꯋꯥꯗꯅ ꯅꯨꯡꯉꯥꯏꯕ ꯄꯥꯝꯂꯕꯗꯤꯅꯦ, ꯏꯕꯣ, ꯊꯋꯥꯏ ꯊꯥꯕ ꯀꯤꯗꯕ ꯑꯃ ꯆꯪꯉꯤꯅꯦ꯫ ꯊꯋꯥꯏ ꯊꯥꯕ ꯑꯗꯨꯕꯨ ꯀꯤꯕꯒꯤꯅꯦ ꯅꯅꯥꯏꯅ ꯑꯉꯝꯕꯒꯤꯗ ꯃꯤꯅꯥꯏ ꯑꯣꯏꯗꯅ ꯄꯨꯟꯁꯤꯁꯤ ꯂꯦꯟꯖꯔꯤꯕ ꯑꯁꯦ꯫ ꯑꯗꯨꯅꯤ꯫ ꯑꯗꯨꯅ ꯋꯥꯈꯜꯗꯣ ꯈꯔ ꯈꯔ ꯈꯜꯂꯨ꯫ ꯍꯦꯛꯇ ꯅꯨꯡꯉꯥꯏꯕ ꯄꯥꯝꯂꯨꯒꯅꯨꯅꯦ꯫ ꯑꯍꯣꯏ ꯑꯉꯝꯕ, ꯅꯨꯡꯉꯥꯏꯕꯗꯨ ꯃꯪ ꯃꯪꯂꯀꯥꯟꯗꯇ ꯃꯗꯨꯗ ꯑꯣꯏꯅ ꯅꯨꯡꯉꯥꯏꯖꯔꯒꯦ꯫ ꯀꯔꯤ ꯃꯇꯧ? ꯑꯦ, ꯂꯩꯃꯥ, ꯂꯩꯃꯥ, ꯅꯪꯅ ꯈꯜꯂꯤꯗꯨ ꯅꯠꯇꯦ, ꯅꯠꯇꯦ, ꯅꯠꯇꯦ꯫ ꯑꯩ ꯌꯥꯔꯦ, ꯑꯩ ꯑꯃꯠꯇ ꯇꯥꯅꯤꯡꯗ꯭ꯔꯦ꯫ ꯍꯧꯖꯤꯛꯇꯤ ꯅꯣꯏꯒꯤ ꯑꯔꯣꯟꯕ ꯀꯨꯝꯍꯩꯗꯣ ꯑꯐꯣꯡꯕ ꯑꯣꯏꯔꯦꯗꯅ꯫ ꯉꯁꯤ ꯍꯥꯏꯕ ꯅꯨꯃꯤꯠ ꯑꯁꯤꯗꯒꯤ ꯂꯣꯠꯇ꯭ꯔꯕꯁꯨ ꯌꯥꯔꯦ꯫ ꯑꯐꯣꯡꯕ ꯑꯣꯏꯕꯤꯔꯣ꯫ ꯑꯩꯗꯤ ꯍꯧꯖꯤꯛꯃꯛ ꯏꯄꯥꯝꯗ ꯆꯠꯆꯈ꯭ꯔꯒꯦ꯫ ꯉꯥꯏꯈꯣ, ꯉꯥꯏꯈꯣꯅꯦ, ꯂꯩꯃꯥ, ꯑꯩꯅ ꯍꯥꯏꯁꯦ, ꯂꯩꯃꯥ꯫ ꯊꯥꯗꯣꯛ, ꯊꯥꯗꯣꯛ! ꯈꯥꯝꯒꯅꯨ ꯑꯩꯕꯨ꯫ ꯑꯩ ꯅꯪꯒꯤ ꯅꯁꯛ ꯐꯥꯎꯕ ꯎꯕꯗ ꯇꯨꯀꯠꯆꯔꯦ꯫ ꯀꯩꯅꯣ ꯂꯩꯃꯥ, ꯅꯪꯅ ꯍꯥꯏꯔꯤꯕ ꯃꯌꯥꯝ ꯑꯗꯨꯕꯣ? ꯑꯩꯕꯨ ꯈꯥꯝꯒꯅꯨ, ꯑꯩꯕꯨ ꯊꯥꯗꯣꯛ꯫ ꯍꯧꯖꯤꯛꯇ ꯅꯈꯣꯏ ꯑꯅꯤꯅ ꯂꯩꯔꯝꯂꯤꯕ ꯐꯤꯕꯝ ꯑꯗꯨꯕꯨ꯫ ꯂꯩꯃꯥ, ꯑꯩꯅ ꯍꯥꯏꯁꯤ ꯇꯥꯈꯣ ꯀꯩꯗꯧꯒꯦ? ꯃꯥꯅ ꯃꯅꯪꯒꯟꯗꯨ ꯍꯥꯀꯠꯆꯩꯅ ꯆꯨꯝꯅꯇ ꯑꯩꯗꯤ꯫ ꯏꯃꯤꯠꯃꯛꯅ ꯎꯔꯕ ꯑꯁꯤꯗ ꯐꯥꯎꯕ ꯀꯗꯥꯏꯗ ꯆꯦꯟꯒꯦ ꯍꯥꯏꯔꯤꯕꯅꯣ? ꯑꯩꯒꯤ ꯈꯨꯠꯁꯦ ꯊꯥꯗꯣꯛꯑꯣ꯫ ꯌꯥꯝ ꯊꯨꯅ ꯊꯥꯗꯣꯛꯑꯣ꯫ ꯑꯩ ꯍꯧꯖꯤꯛꯃꯛ ꯏꯆꯥ ꯑꯅꯤꯁꯤ ꯄꯨꯗꯨꯅ ꯏꯄꯥꯝꯗ ꯆꯠꯈ꯭ꯔꯒꯗꯕꯅꯤ꯫ ꯃꯃꯥ, ꯅꯪꯕꯨ ꯑꯃꯨꯛꯇ ꯇꯞꯊꯈꯣ ꯀꯩꯗꯧꯒꯦ? ꯏ ꯅꯧꯔꯤꯕ ꯅꯪꯅ ꯑꯁꯨꯛ ꯑꯅꯝ ꯀꯟꯅ ꯇꯧꯔꯤꯕ ꯑꯁꯤꯕꯨ꯫ ꯑꯩ ꯑꯃꯠꯇ ꯇꯥꯅꯤꯡꯗ꯭ꯔꯦ꯫ ꯑꯩꯗ ꯆꯠꯆꯈ꯭ꯔꯒꯦ꯫ ꯅꯪꯕꯨ ꯑꯩꯅ ꯍꯥꯏꯁꯦ ꯑꯃꯨꯛꯇꯗꯤ ꯇꯥꯈꯣ ꯀꯩꯗꯧꯒꯦ? ꯑꯩ ꯑꯃꯠꯇ ꯇꯥꯕ ꯄꯥꯝꯗ꯭ꯔꯦ꯫ ꯑꯩ ꯅꯪꯒꯤ ꯋꯥꯍꯩ ꯑꯃꯠꯇ ꯊꯥꯖꯕ ꯉꯝꯂꯔꯣꯏꯌꯦ꯫ ꯅꯪꯒꯤ ꯅꯅꯥꯛꯇꯁꯨ ꯃꯤꯀꯨꯞ ꯑꯃ ꯐꯥꯎꯕ ꯂꯩꯅꯤꯡꯗ꯭ꯔꯦ꯫ ꯐꯔꯦ, ꯅꯪꯒꯤ ꯋꯥꯈꯜꯗ ꯑꯗꯨꯝ ꯌꯧꯈ꯭ꯔꯕꯗꯤ꯫ ꯑꯗꯨꯕꯨ ꯏꯆꯥꯁꯤꯡꯗꯤ ꯑꯃꯠꯇ ꯄꯨꯈꯤꯕ ꯌꯥꯔꯣꯏ꯫ ꯑꯩꯒꯤ ꯏꯆꯥ ꯉꯥꯛꯇꯅꯤ꯫ ꯃꯃꯥ ꯑꯩꯒꯤꯁꯨ ꯏꯆꯥꯅꯦ꯫ ꯏꯆꯥ ꯃꯈꯣꯏ ꯑꯃꯠꯇ ꯃꯃꯥ ꯑꯩꯒ ꯁꯦꯟꯅꯕ ꯌꯥꯔꯣꯏꯌꯦ꯫ ꯑꯗꯨ ꯑꯣꯏꯔꯕꯗꯤ ꯅꯪꯁꯨ ꯂꯦꯡꯗꯅ ꯑꯗꯨꯃꯛ ꯂꯩꯕ ꯇꯥꯕꯅꯤ꯫ ꯑꯗꯨꯗꯤ ꯑꯩ ꯁꯨꯡꯉꯝ ꯉꯝꯂꯣꯏ꯫ ꯁꯥꯒꯨꯝꯕ ꯅꯈꯣꯏꯒꯤ ꯅꯔꯛꯁꯤꯗ ꯑꯩ ꯃꯤꯀꯨꯞ ꯑꯃ ꯐꯥꯎꯕ ꯄꯟꯊꯗꯨꯅ ꯂꯩꯅꯤꯡꯗꯦ꯫ ꯑꯗꯨ ꯑꯣꯏꯔꯒꯅ ꯏꯆꯥꯁꯦ ꯑꯃꯅ ꯅꯪꯅ ꯄꯨꯈ꯭ꯔꯣ, ꯑꯃꯅ ꯊꯝꯂꯝꯃꯨ꯫ ꯑꯩ ꯑꯩꯒꯤ ꯙꯥꯔ ꯃꯨꯠꯄꯗꯤ ꯄꯥꯝꯗꯦ, ꯑꯗꯨꯒ ꯁꯥꯒꯩ ꯑꯁꯤꯕꯨ ꯂꯨꯆꯤꯡꯕ ꯉꯝꯕ ꯏꯆꯥ ꯑꯃꯗꯤ ꯑꯩ ꯄꯥꯝꯃꯤ꯫ ꯁꯥꯒꯩ ꯑꯁꯤꯒꯤꯗꯃꯛꯇ ꯅꯨꯡꯁꯤꯔꯕ ꯅꯆꯥꯕꯨ ꯁꯦꯟꯅꯊꯣꯛꯄ ꯉꯝꯕ ꯐꯩ꯫ ꯏꯆꯥ ꯑꯍꯜꯁꯦ ꯅꯪꯒ ꯂꯩꯍꯧ꯫ ꯏꯆꯥ ꯑꯇꯣꯝꯕꯁꯤꯅ ꯑꯩꯒ ꯂꯣꯏꯅꯅ ꯆꯠꯈ꯭ꯔꯒꯦ꯫ ꯑꯉꯝꯕ! ꯑꯉꯝꯕ! ꯍꯥꯏ, ꯃꯨꯖꯧ, ꯅꯪꯕꯨ ꯀꯩꯅꯣ? ꯅꯨꯃꯤꯗꯥꯡ ꯑꯊꯦꯡꯕꯁꯤꯗ ꯃꯦꯂꯩ ꯏꯂꯥꯡ ꯂꯥꯡꯉꯤꯕꯁꯤꯅ? ꯑꯉꯝꯕ, ꯅꯅꯥꯏꯒꯤꯁꯦ ꯃꯦꯂꯩ ꯂꯥꯡꯕ ꯅꯠꯆꯗꯦ꯫ ꯌꯥꯝꯅ ꯑꯔꯨꯕ ꯋꯥꯐꯝ ꯑꯃ ꯂꯩꯔꯦ꯫ ꯍꯥꯏ, ꯀꯔꯤ ꯋꯥꯅꯣꯅꯦ ꯅꯪꯅ ꯑꯗꯨꯛ ꯂꯨꯅ ꯍꯥꯏꯔꯤꯕ ꯑꯗꯨꯕꯣ? ꯃꯤ ꯇꯥꯕ ꯅꯨꯡꯉꯥꯏꯇꯦ꯫ ꯑꯉꯝꯕꯒꯤ ꯅꯥꯀꯣꯡꯗꯣ ꯈꯤꯇ꯫ ꯀꯔꯤ ꯋꯥꯅꯣꯅꯦ? ꯑꯉꯝꯕ, ꯂꯨꯆꯤꯡꯕꯒ ꯂꯣꯏꯅꯕꯤ ꯏꯕꯦꯝꯃ ꯀꯟꯅ ꯈꯠꯅꯍꯧꯔꯦ꯫ ꯂꯣꯏꯅꯕꯤ ꯏꯕꯦꯝꯃ ꯑꯗꯣ ꯃꯄꯥꯝ ꯆꯠꯅꯤ ꯍꯥꯏꯅ ꯇꯥꯍꯧꯔꯦ, ꯑꯉꯝꯕ꯫ ꯀꯔꯤꯅꯣ ꯃꯨꯖꯥꯎ ꯅꯪꯅ ꯉꯥꯡꯉꯤꯕꯗꯨꯕꯣ? ꯅꯠꯇꯦ, ꯃꯗꯨꯕꯨ ꯁꯦꯡꯂꯕꯣ? ꯑꯁꯦꯡꯕꯅꯦ, ꯑꯉꯝꯕ꯫ ꯍꯧꯖꯤꯛ ꯀꯟꯅ ꯈꯥꯝꯗꯣꯛ ꯈꯥꯝꯖꯤꯟ ꯇꯧꯍꯧꯕꯅꯦ꯫ ꯑꯗꯣ ꯍꯧꯖꯤꯛꯄꯨ, ꯑꯉꯝꯕ? ꯃꯨꯖꯥꯎ, ꯃꯤ ꯊꯥꯗꯧ꯫ ꯑꯗꯨꯒ ꯀꯔꯤꯒꯨꯝꯕ ꯆꯠꯄꯨ ꯆꯠꯈ꯭ꯔꯕꯗꯤ ꯃꯇꯥꯡ ꯍꯦꯛ ꯆꯥꯕꯒ ꯑꯗꯨꯃꯛ ꯂꯣꯏꯁꯤꯟꯈ꯭ꯔꯣ꯫ ꯑꯍꯣꯏ, ꯑꯉꯝꯕ꯫ ꯃꯨꯖꯥꯎ, ꯅꯪꯕꯨ ꯑꯩꯅ ꯍꯥꯏꯈꯤꯕ ꯑꯗꯨꯕꯨ ꯀꯝꯗꯧꯈ꯭ꯔꯒꯦ? ꯑꯉꯝꯕ, ꯃꯗꯨꯒꯤꯗꯃꯛꯇꯅꯦ ꯅꯅꯥꯏꯅ ꯆꯦꯟꯖꯔꯛꯂꯤꯕ ꯑꯁꯦ꯫ ꯅꯠꯇꯦ, ꯅꯪꯒꯤꯁꯤꯕꯨ ꯊꯕꯛꯇꯨ ꯂꯣꯏꯁꯤꯟꯈ꯭ꯔꯦ ꯍꯥꯏꯅ ꯄꯥꯎ ꯇꯝꯕ ꯂꯥꯛꯂꯤꯕ꯭ꯔꯥ? ꯑꯩꯅ ꯍꯥꯏꯖꯒꯦ ꯈꯜꯂꯤꯕ ꯑꯁꯤꯒ, ꯍꯥꯏꯔꯣꯅꯦ ꯃꯨꯖꯥꯎ ꯅꯪꯕꯣ꯫ ꯍꯥꯏꯒꯗꯕ ꯋꯥꯗꯨ ꯁꯠ ꯁꯠ ꯍꯥꯏꯔꯣꯅꯦ ꯅꯪꯕꯣ꯫ ꯊꯕꯛ ꯑꯗꯨꯕꯨ ꯃꯄꯨꯡ ꯐꯥꯅ ꯂꯣꯏꯁꯤꯟꯈ꯭ꯔꯕꯗꯤ ꯑꯩꯅ ꯁꯅꯥ ꯈꯧꯖꯥꯎ, ꯂꯨꯄꯥ ꯈꯧꯖꯥꯎ ꯄꯤꯕ ꯁꯣꯏꯗ꯭ꯔꯕꯅꯤꯅꯦ ꯅꯪꯕꯣ꯫ ꯑꯉꯝꯕ, ꯅꯥꯟꯊꯣꯛꯂꯒ ꯆꯦꯟꯈ꯭ꯔꯦ꯫ ꯀꯔꯤ? ꯀꯔꯤ ꯍꯥꯏꯕ? ꯑꯩꯅ ꯑꯗꯨꯛ ꯐꯖꯅ ꯁꯤꯟꯅꯈ꯭ꯔꯒ ꯅꯪꯅꯁꯨ꯫ ꯑꯉꯝꯕ, ꯑꯉꯝꯕ, ꯑꯃꯨꯛꯇ ꯁꯥꯎꯕꯤꯈꯤꯅꯨ꯫ ꯅꯥꯟꯊꯣꯛꯈ꯭ꯔꯤꯕꯗꯨ ꯏꯆꯝ ꯆꯝꯅ ꯅꯠꯇꯦ꯫ ꯂꯣꯏꯅꯕꯤ ꯏꯕꯦꯝꯃꯗꯣ ꯊꯥꯡꯅ ꯌꯥꯟꯕꯒꯤ ꯌꯥꯝ ꯁꯥꯊꯤꯅꯗꯤ ꯁꯣꯛꯈ꯭ꯔꯕꯅꯤ꯫ ꯍꯩ, ꯑꯗꯨꯗꯤ ꯅꯪ ꯍꯧꯖꯤꯛꯐꯥꯎ ꯀꯩꯗꯧꯔꯤ? ꯍꯧꯖꯤꯛꯃꯛ ꯑꯅꯛꯄ ꯈꯨꯜꯁꯤꯡꯗ ꯆꯪꯕ꯭ꯔꯥ ꯍꯥꯏꯅ ꯊꯤꯌꯨ꯫ ꯍꯦꯛ ꯊꯦꯡꯅꯕꯗ ꯂꯦꯝꯅ ꯊꯥꯕ ꯌꯥꯗꯦ, ꯂꯦꯝꯅ ꯊꯥꯕ ꯌꯥꯗꯦ ꯍꯥꯏꯕ ꯑꯁꯤꯃꯗꯤ ꯅꯪ ꯀꯥꯎꯒꯅꯨ, ꯑꯃꯨꯖꯥꯎ꯫ ꯀꯥꯎꯖꯔꯣꯏ, ꯑꯉꯝꯕ꯫ ꯂꯩꯃꯗꯣ ꯃꯆꯥ ꯑꯄꯤꯛꯄ ꯑꯗꯣ ꯑꯁꯨꯝ ꯀꯣꯟꯗꯨꯅ ꯉꯝꯕꯣꯏ ꯉꯝꯗꯕꯣꯏ ꯃꯈꯣꯡ ꯑꯗꯣ ꯀꯥꯐꯩ ꯀꯥꯐꯩ ꯊꯥꯡꯗꯨꯅ ꯑꯁꯨꯝ ꯆꯠꯂꯝꯕꯗꯒꯤ ꯃꯅꯪꯒꯟꯗ ꯁꯣꯛꯂꯤꯕ ꯑꯗꯨꯗ ꯏꯁꯨ ꯈꯛꯇꯕꯅ ꯑꯁꯨꯝ ꯆꯠꯅ ꯆꯠꯅ ꯋꯥꯈꯜ ꯃꯥꯡꯂꯒ ꯂꯩꯃꯥꯏꯗ ꯍꯥꯏꯊꯈꯤꯔꯝꯃꯤ꯫ ꯑꯉꯥꯡ ꯑꯗꯨꯁꯨ ꯂꯩꯃꯥꯏꯗ ꯇꯥꯁꯤꯟꯕꯗꯒꯤ ꯀꯟꯅ ꯀꯟꯅ ꯀꯞꯂꯛꯂꯝꯃꯤ꯫ ꯑꯉꯥꯡ ꯑꯗꯨꯅ ꯀꯟꯅ ꯀꯟꯅ ꯀꯞꯂꯛꯄꯅ ꯃꯅꯥꯛꯇ ꯂꯩꯔꯝꯕ ꯁꯪꯒꯣꯜ ꯑꯃꯗ ꯇꯥꯁꯤꯟꯗꯨꯅ ꯇꯨꯝꯂꯝꯕꯤ ꯆꯥꯛꯅꯤꯕꯤ ꯍꯅꯨꯕꯤ ꯑꯗꯨꯁꯨ ꯃꯃꯤꯠ ꯁꯤꯡꯂꯛꯂꯝꯃꯤ꯫ ꯑꯗꯨꯒ ꯃꯆꯤꯟꯅ ꯇꯞꯅ, ꯀꯔꯥꯏꯗꯒꯤ ꯃꯈꯣꯜꯅꯣꯅꯦ? ꯑꯉꯥꯡ ꯃꯆꯥꯅ ꯀꯞꯄꯒꯤ ꯃꯈꯣꯜꯁꯨ ꯃꯥꯜꯂꯤꯅꯦ꯫ ꯑꯩꯕꯨ ꯍꯧꯒꯠꯂꯒ ꯌꯦꯡꯂꯨꯁꯤꯔꯅꯦ? ꯍꯅꯨꯕꯤ ꯑꯗꯨ ꯏꯆꯤꯡ ꯆꯤꯡꯅꯅ ꯑꯁꯨꯝ ꯊꯣꯛꯂꯛꯇꯨꯅ ꯌꯦꯡꯕꯗ ꯅꯨꯄꯤ ꯑꯃ ꯂꯩꯃꯥꯏꯗ ꯇꯥꯔꯒ ꯃꯅꯥꯛꯇ ꯑꯉꯥꯡ ꯑꯃꯅ ꯀꯟꯅ ꯀꯟꯅ ꯀꯞꯂꯤꯕ ꯑꯗꯨ ꯎꯕꯗ ꯄꯥꯈꯠꯄꯣꯏ ꯀꯩꯕꯣꯏ ꯆꯦꯟꯁꯤꯜꯂꯒ, ꯏ, ꯃꯃꯥ ꯑꯣꯏꯔꯕ ꯃꯥꯜꯂꯤꯅꯦ꯫ ꯇꯣ, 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 ꯕꯦꯝꯃ, ꯕꯦꯝꯃ, ꯅꯪꯕꯨ ꯀꯩꯗꯧꯔꯒꯦꯅꯦ? ꯏ, ꯁꯤꯗꯤ ꯏꯅꯤꯅꯦ꯫ ꯑꯁꯨꯛ ꯊꯤꯅ ꯁꯣꯛꯂꯤꯕꯁꯤꯕꯣ꯫ ꯑꯣ, ꯑꯣꯟꯊꯣꯛꯅ ꯃꯤꯅꯨꯡꯁꯤꯁꯨ ꯂꯩꯈꯤꯗ꯭ꯔꯦꯗꯀꯣ꯫ ꯁꯣꯔꯕꯨ ꯍꯣꯜꯂꯤꯕ ꯖꯥꯠꯂꯥ? ꯁꯣꯔꯗꯤ ꯈꯖꯤꯛ ꯂꯩꯔꯤꯅꯦ꯫ ꯑꯩꯕꯨ ꯑꯅꯛꯄꯗ ꯂꯩꯕ ꯃꯤꯁꯤꯡ ꯍꯧꯗꯣꯛꯂꯨꯁꯤꯔꯅꯦ? ꯑꯩꯅ ꯑꯃꯨꯛ ꯍꯥꯠꯅꯕ ꯍꯣꯠꯅꯕꯅꯦꯗꯅ ꯇꯧꯔꯕꯗꯤ, ꯍꯣꯏꯗ, ꯃꯤ ꯑꯃꯒꯤ ꯊꯋꯥꯏ ꯀꯟꯕ ꯍꯥꯏꯕꯁꯤꯅ ꯈ꯭ꯋꯥꯏꯗꯒꯤ ꯑꯊꯣꯏꯕ ꯊꯧꯖꯥꯜꯅꯤ ꯍꯥꯏꯅꯔꯤꯕꯅꯤ꯫ ꯑꯗꯨꯕꯨ ꯑꯉꯥꯡ ꯑꯁꯤꯗꯤ ꯃꯇꯣꯝꯇ ꯍꯨꯟꯗꯣꯛꯂꯝꯕ ꯆꯨꯝꯗꯦ꯫ ꯑꯉꯥꯡꯁꯤ ꯄꯨꯔꯒ ꯃꯤ ꯑꯇꯩ ꯈꯣꯝꯂꯨꯕꯅ ꯐꯅꯤ꯫ ꯉꯁꯤꯒꯤ ꯑꯍꯤꯡ ꯑꯁꯤꯗ ꯃꯃꯥ ꯃꯆꯥꯗꯨ ꯍꯤꯡꯅ ꯑꯣꯏꯒꯦꯔꯥ ꯁꯤꯅ ꯑꯣꯏꯒꯦꯔꯥ ꯐꯪꯗꯕ ꯌꯥꯗꯕꯅꯤ꯫ ꯃꯈꯣꯏ ꯑꯅꯤꯗꯨ ꯍꯦꯛ ꯐꯪꯗ꯭ꯔꯕ ꯑꯩꯈꯣꯏ ꯑꯃꯠꯇ ꯍꯤꯡꯗ꯭ꯔꯦ ꯍꯥꯏꯕꯁꯦ ꯈꯪꯖꯤꯜꯂꯨ꯫ ꯏꯌꯥꯝꯕ, ꯏꯌꯥꯝꯕꯧ, ꯑꯁꯣꯝꯗ꯫ ꯀꯩꯗꯧꯔꯦ ꯍꯥꯏꯕꯅꯣ? ꯑꯥꯗ ꯇꯥꯔꯒ ꯂꯩꯔꯤꯁꯤ, ꯏꯌꯥꯝꯕ꯫ ꯀꯔꯥꯏꯅꯣ? ꯑꯦ, ꯆꯠꯂꯨꯅꯦ꯫ ꯅꯣꯏ ꯑꯅꯤ ꯑꯍꯨꯝ ꯆꯪꯁꯤꯜꯂꯒ ꯌꯦꯡꯉꯨꯅꯦ꯫ ꯑꯍꯣꯏ, ꯏꯌꯥꯝꯕ꯫ ꯍꯦ, ꯀꯝꯗꯧꯔꯦ? ꯁꯤꯔꯕ꯭ꯔꯥ? ꯑꯉꯝꯕ, ꯃꯤꯍꯨꯜ ꯈꯖꯤꯛꯇꯤ ꯂꯩꯔꯤ꯫ ꯑꯉꯥꯡꯗꯨꯗꯤ? ꯑꯉꯥꯡ ꯑꯗꯨꯗꯤ ꯂꯩꯔꯝꯗꯦ, ꯏꯌꯥꯝꯕ꯫ ꯑꯉꯥꯡ ꯑꯗꯨ ꯃꯥꯡꯈ꯭ꯔꯦ ꯍꯥꯏꯕꯁꯤ ꯑꯉꯝꯕꯅ ꯇꯥꯔꯕꯗꯤ ꯑꯣꯟꯊꯣꯛꯅ ꯁꯥꯎꯕꯅ ꯂꯣꯏꯔꯅꯤ꯫ ꯆꯦꯛꯁꯤꯟꯗꯦ ꯍꯥꯏꯅ ꯑꯩꯈꯣꯏꯕꯨ ꯁꯣꯏꯗꯅ ꯆꯩꯔꯥꯛ ꯐꯪꯂꯅꯤ꯫ ꯑꯗꯨꯅ ꯁꯨꯝꯗꯧꯔꯁꯤ, ꯃꯃꯥ ꯃꯆꯥꯁꯨ ꯄꯨꯟꯅ ꯂꯣꯏꯁꯤꯟꯈ꯭ꯔꯦ ꯍꯥꯏꯅ ꯈꯨꯝ꯫ ꯀꯅꯥ ꯑꯃꯠꯇꯅ ꯆꯤꯟꯈꯨꯝ ꯁꯣꯏꯕ ꯌꯥꯗꯦꯀꯣ꯫ ꯑꯍꯣꯏ, ꯏꯌꯥꯝꯕ꯫ ꯑꯗꯨꯗꯤ ꯅꯨꯄꯤꯁꯤ ꯄꯨꯈ꯭ꯔꯣ꯫ ꯐꯒꯅꯤ, ꯏꯌꯥꯝꯕ꯫ ꯂꯥꯎ, ꯆꯠꯅꯕ ꯇꯧꯔꯁꯤ꯫ ꯃꯤ ꯑꯃꯨꯛ ꯂꯥꯛꯂꯕꯗꯤ ꯁꯣꯏꯗꯅ ꯈꯪꯅꯔꯛꯄ ꯇꯥꯔꯦ꯫ ꯉꯥꯏꯍꯥꯛ ꯀꯥꯟꯅꯔꯕ ꯃꯇꯨꯡ, ꯍꯅꯨꯕꯤ ꯑꯗꯨꯅ ꯃꯤ ꯈꯔ ꯈꯣꯝꯂꯒ ꯃꯐꯝ ꯑꯗꯨ ꯌꯧꯔꯛꯄꯗꯗꯤ ꯀꯅꯥꯁꯨ ꯂꯩꯔꯝꯗꯕ ꯑꯗꯨꯗ꯫ ꯀꯔꯤꯅꯣꯅꯦ, ꯍꯧꯖꯤꯛꯇ ꯁꯤꯗ ꯇꯥꯔꯒ ꯂꯩꯍꯧꯕ ꯅꯨꯄꯤꯗꯨꯅ ꯀꯥꯏ ꯆꯠꯈ꯭ꯔꯕ? ꯑꯩꯕꯨ ꯍꯧꯖꯤꯛꯇ ꯁ꯭ꯋꯥꯏꯗ ꯎꯔꯝꯕꯅꯤꯗ꯫ ꯑꯉꯥꯡ ꯑꯁꯤꯒ ꯄꯨꯟꯅ ꯂꯩꯔꯝꯕꯅꯤꯗ꯫ ꯈꯨꯟꯖꯥ ꯃꯌꯥꯝ ꯑꯗꯨ ꯍꯅꯨꯕꯤ ꯑꯗꯨꯅ ꯍꯥꯏꯔꯤꯕ ꯑꯗꯨ ꯊꯥꯖꯕꯤꯗ꯭ꯔꯦ꯫ ꯆꯥꯛꯅꯤꯕꯤ ꯑꯣꯏꯕꯅ ꯑꯉꯥꯡ ꯑꯗꯨ ꯍꯨꯔꯥꯜꯂꯨꯔꯒ ꯑꯁꯥꯕ ꯋꯥꯔꯤ ꯑꯃ ꯂꯤꯁꯤꯜꯂꯤꯕꯅꯤ ꯍꯥꯏꯅ ꯈꯟꯅꯈ꯭ꯔꯦ꯫ ꯑꯗꯨꯅ ꯃꯌꯥꯝ ꯆꯪꯗꯅ ꯆꯩꯕ ꯉꯥꯡꯕ ꯇꯧꯔꯒ ꯍꯅꯨꯕꯤ ꯑꯗꯨꯕꯨ ꯇꯥꯟꯈꯤꯔꯝꯃꯤ꯫ ꯄꯦꯜꯂꯤꯍꯦ ꯏꯕꯣ꯫ ꯅꯪꯅ ꯈꯪꯅ ꯊꯕꯛ ꯑꯃꯠꯇ ꯁꯣꯏꯍꯟꯗꯅ ꯄꯥꯡꯊꯣꯔꯛꯄ ꯑꯁꯦ꯫ ꯑꯩꯅ ꯍꯥꯏꯈꯤꯕꯗꯨꯅꯤ, ꯊꯕꯛꯄꯨ ꯍꯦꯛ ꯁꯣꯏꯍꯟꯗ꯭ꯔꯕꯗꯤ ꯃꯅꯥ ꯑꯣꯏꯅ ꯁꯅꯥ ꯈꯧꯖꯥꯎ, ꯂꯨꯄꯥ ꯈꯧꯖꯥꯎ ꯄꯤꯒꯅꯤ ꯍꯥꯏꯅ꯫ ꯑꯉꯝꯕ, ꯅꯅꯥꯏꯗꯤ ꯁꯅꯥ ꯈꯧꯖꯥꯎ, ꯂꯨꯄꯥ ꯈꯧꯖꯥꯎ ꯀꯥꯗꯣ ꯑꯃꯠꯇ ꯄꯥꯝꯖꯗꯦ꯫ ꯑꯗꯨꯗꯤ ꯀꯔꯤꯅꯣ ꯅꯪꯅ ꯄꯥꯝꯂꯤꯕ ꯑꯁꯦ? ꯑꯩꯒꯤ ꯍꯥꯏꯕꯕꯨ ꯑꯉꯝꯕꯒꯤ ꯅꯥꯛꯇ ꯂꯦꯡꯗꯅꯗ ꯂꯩꯍꯟꯕꯤꯌꯨ꯫ ꯃꯗꯨꯅ ꯑꯄꯦꯟꯕ ꯑꯣꯏꯖꯒꯦ꯫ ꯍꯥꯏ, ꯏꯕꯣ ꯅꯪꯁꯤ ꯁꯤꯡꯗꯤ ꯁꯤꯡꯉꯤꯅꯦ꯫ ꯍꯥ? ꯑꯩꯒꯤ ꯏꯅꯥꯛꯇꯒꯤ ꯍꯦꯛ ꯂꯥꯞꯊꯣꯛꯈꯤꯕꯒ ꯅꯪꯒꯤ ꯊꯋꯥꯏ ꯃꯥꯡꯅꯤꯡꯉꯥꯏ ꯃꯆꯥꯛ ꯉꯥꯛꯇꯅꯤ ꯍꯥꯏꯕꯁꯤ ꯃꯨꯟꯅꯗꯤ ꯅꯁꯥꯅ ꯈꯪꯖꯩꯌꯦꯕ꯫ ꯑꯉꯝꯕ, ꯑꯉꯝꯕꯒꯤ ꯊꯧꯖꯥꯜꯅ ꯅꯅꯥꯏꯅ ꯍꯤꯡꯖꯔꯤꯕꯅꯤ꯫ ꯅꯅꯥꯏꯗꯤ ꯄꯨꯟꯁꯤꯁꯦ ꯈꯔ ꯁꯥꯡꯅ ꯍꯤꯡꯖꯅꯤꯡꯏ꯫ ꯑꯗꯨꯅ ꯆꯥꯟꯕꯤꯗꯨꯅ꯫ ꯑꯩꯕꯨ ꯄꯦꯜꯍꯟꯕꯒꯤ ꯑꯩꯅ ꯑꯌꯥꯕ ꯄꯤꯔꯕꯅꯤ꯫ ꯑꯩꯒꯤ ꯏꯅꯥꯛꯇ ꯂꯩꯗꯨꯅ ꯅꯅꯤꯡ ꯇꯧꯅ ꯍꯥꯏꯅ ꯍꯨꯝꯅ ꯄꯥꯟꯕꯒꯤ ꯑꯌꯥꯕ ꯑꯗꯣ ꯑꯩꯅ ꯄꯤꯔꯕꯅꯤ꯫ ꯂꯨꯆꯤꯡꯕ! ꯂꯨꯆꯤꯡꯕ! ꯍꯥꯏ, ꯀꯩꯗꯧꯔꯒꯦꯅꯦ ꯑꯗꯨꯛ ꯀꯟꯅ ꯀꯟꯅ ꯀꯧꯔꯤꯕꯣ? ꯂꯨꯆꯤꯡꯕ, ꯂꯥꯏꯕꯛ ꯊꯤꯕ ꯄꯥꯎ ꯑꯃ ꯂꯩꯔꯦ꯫ ꯀꯩ ꯄꯥꯎꯅꯣ? ꯂꯨꯆꯤꯡꯕ, ꯉꯔꯥꯡ ꯑꯍꯤꯡ ꯈꯨꯌꯥꯝ ꯀꯣꯂꯨꯞꯅ ꯂꯝꯕꯤꯗ ꯊꯠꯇꯨꯅ ꯂꯨꯆꯤꯡꯕꯒꯤ ꯂꯣꯏꯅꯕꯤ ꯑꯃꯗꯤ ꯅꯄꯥꯔꯤ ꯈꯨꯌꯣꯏ ꯇꯣꯝꯄꯣꯛ ꯑꯅꯤꯕꯨ ꯃꯊ꯭ꯋꯥꯏ ꯂꯧꯔꯝꯃꯤ, ꯂꯨꯆꯤꯡꯕ꯫ ꯍꯥ? ꯀꯔꯤ ꯍꯥꯏꯕ? ꯑꯩꯒꯤ ꯏꯁꯥꯅꯧ ꯑꯃꯗꯤ ꯏꯄꯥꯔꯤ ꯈꯨꯌꯣꯏ ꯇꯣꯝꯄꯣꯛ ꯑꯅꯤꯕꯨ, ꯑꯗꯨꯁꯨ ꯈꯨꯌꯥꯝ ꯀꯣꯂꯨꯞꯅ? ꯑꯩ ꯈꯪꯒꯅꯤ꯫ ꯈꯨꯌꯥꯝ ꯀꯣꯂꯨꯞꯇ ꯍꯧꯖꯤꯛꯃꯛ ꯂꯥꯟꯗꯥꯒꯗꯕꯅꯤ ꯍꯥꯏꯅ ꯂꯥꯎꯊꯣꯛ꯫ ꯑꯃꯠꯇ ꯂꯦꯝꯅ ꯊꯥꯔꯣꯏ꯫ ꯏꯁꯥꯅꯧ ꯑꯃꯗꯤ ꯏꯄꯥꯔꯤꯒꯤ ꯃꯥꯡꯁꯛ ꯇꯥꯟꯒꯤ ꯈꯪꯒꯅꯤꯗ, ꯁꯥꯔꯤꯁꯣ꯫ ꯑꯉꯛꯄꯒꯤ ꯃꯇꯧꯅꯤ꯫ ꯑꯆꯨꯝ ꯑꯔꯥꯟ ꯈꯪꯗꯅ ꯍꯦꯛꯇ ꯈꯨꯌꯥꯝ ꯀꯣꯂꯨꯞꯅ ꯂꯥꯟꯗꯥ ꯁꯤꯜꯂꯝꯃꯤ꯫ ꯃꯈꯣꯏꯁꯨ ꯃꯔꯝ ꯀꯔꯤꯅꯣ ꯍꯥꯏꯕ ꯈꯪꯗ꯭ꯔꯕꯁꯨ, ꯌꯥꯅꯗꯕ ꯉꯥꯛꯇ ꯑꯣꯏꯕꯅ ꯑꯗꯨꯃꯛ ꯁꯤꯕ ꯆꯪꯕ ꯈꯪꯗꯅ ꯂꯥꯟꯊꯦꯡꯅꯔꯝꯃꯤ꯫ ꯀꯥꯏꯅꯊꯪꯗ ꯈꯨꯌꯥꯝ ꯀꯣꯂꯨꯞꯀꯤ ꯂꯨꯆꯤꯡꯕ ꯑꯗꯨꯅ ꯊꯣꯡꯒꯥꯔꯦꯜꯕꯨ ꯃꯊꯕꯥꯛꯇ ꯊꯥꯡꯅ ꯊꯤꯟꯕꯗꯒꯤ ꯇꯥꯟꯖꯥ ꯆꯥꯔꯦ ꯈꯟꯅ ꯇꯣꯂꯣꯡ ꯈꯣꯝꯕ ꯑꯗꯨ ꯃꯅꯥꯏ ꯈꯔꯒ ꯂꯣꯏꯅꯅ ꯅꯥꯟꯊꯣꯛꯂꯒ ꯆꯦꯟꯈꯤꯔꯝꯃꯤ꯫ ꯑꯁꯤꯃꯛ ꯉꯥꯏꯗꯅ ꯅꯨꯡꯉꯥꯏꯕ ꯍꯥꯏꯕꯗꯣ꯫ ꯍꯧꯖꯤꯛꯇꯤ ꯑꯋꯥꯡ ꯄꯨꯔꯦꯜ ꯀꯣꯂꯨꯞ ꯑꯁꯤꯒꯤ ꯂꯨꯆꯤꯡꯕꯁꯨ ꯑꯩꯅ ꯑꯣꯏꯔꯦꯗꯅ꯫ ꯑꯩ ꯄꯦꯜꯂꯦ, ꯑꯩ ꯄꯦꯜꯂꯦ꯫ ꯑꯉꯝꯕ, ꯅꯠꯇꯦ, ꯂꯨꯆꯤꯡꯕ꯫ ꯂꯨꯆꯤꯡꯕꯅ ꯂꯨꯆꯤꯡꯕ ꯑꯣꯏꯕꯗ ꯃꯇꯤꯛ ꯆꯥꯕꯅꯤ꯫ ꯃꯇꯤꯛ ꯆꯥꯗꯕ ꯂꯨꯆꯤꯡꯕꯗꯨꯅ ꯂꯨꯆꯤꯡꯕ ꯑꯣꯏꯕꯗꯒꯤ ꯃꯇꯤꯛ ꯂꯩꯕ ꯑꯋꯥꯡ ꯄꯨꯔꯦꯜ ꯀꯣꯂꯨꯞ ꯑꯩꯈꯣꯏꯕꯨ ꯆꯍꯤ ꯀꯌꯥꯁꯦ ꯈꯨꯌꯥꯝ ꯀꯣꯂꯨꯞꯅ ꯃꯤꯊꯤꯕꯣꯡ ꯃꯤꯇꯝꯕꯥꯜ ꯈꯔꯗꯤ ꯀꯤꯗꯅ ꯑꯇꯣꯞꯄ ꯀꯅꯥ ꯑꯃꯠꯇꯒ ꯁꯝꯅꯍꯟꯗꯅ ꯂꯦꯜꯂꯛꯄꯅꯤ꯫ ꯃꯍꯥꯛ ꯂꯩꯇ꯭ꯔꯕꯅꯤꯅ ꯂꯨꯆꯤꯡꯕꯅ ꯃꯌꯥꯝ ꯑꯁꯤꯕꯨ ꯑꯃꯨꯛ ꯍꯟꯅ ꯍꯥꯟꯅꯒꯨꯝꯅ ꯍꯥꯏꯅ ꯍꯨꯝꯅ ꯄꯥꯟꯕ ꯉꯝꯅꯕ ꯍꯣꯠꯅꯕꯤꯌꯨ, ꯂꯨꯆꯤꯡꯕ꯫ ꯑꯗꯨꯕꯨꯗꯤ ꯑꯩꯅ ꯁꯣꯏꯗꯅ ꯍꯣꯠꯅꯔꯗꯕꯅꯤ꯫ ꯑꯁꯨꯝꯅ ꯅꯨꯃꯤꯠ ꯑꯗꯨꯗꯒꯤ ꯍꯧꯅ ꯇꯣꯂꯣꯡ ꯈꯣꯝꯕꯅ ꯃꯈꯣꯏꯒꯤ ꯀꯣꯂꯨꯞ ꯑꯗꯨ ꯑꯃꯨꯛꯇꯣꯏꯕ ꯃꯊꯛ ꯃꯈꯥ ꯍꯦꯛꯇ ꯑꯣꯜꯂꯒ ꯄꯥꯟꯈꯤꯔꯝꯃꯤ꯫ ꯆꯍꯤ 14ꯒꯤ ꯇꯨꯡꯗꯗꯤ ꯂꯩꯃꯅ ꯄꯨꯈꯤꯕ ꯃꯆꯥꯅꯨꯄꯥ ꯑꯇꯣꯝꯕ ꯈꯨꯌꯣꯏ ꯇꯣꯝꯄꯣꯛ ꯑꯗꯨꯗꯤ ꯃꯃꯥ ꯃꯄꯥ ꯀꯅꯥꯁꯨ ꯂꯩꯖꯗꯕ ꯑꯃ ꯑꯣꯏꯅ ꯑꯗꯨꯃꯛ ꯃꯤꯒꯤ ꯁꯥꯖꯤꯟ ꯁꯌꯥꯗ ꯑꯐꯪ ꯑꯐꯪꯕ ꯆꯥꯗꯨꯅ ꯂꯦꯜꯂꯒ ꯆꯥꯎꯔꯛ ꯁꯥꯡꯂꯛꯂꯝꯃꯤ꯫ ꯑꯁꯣꯝꯗꯅ ꯊꯣꯡꯒꯥꯔꯦꯜꯅ ꯂꯧꯍꯧꯕ ꯃꯆꯥꯅꯨꯄꯥ ꯑꯍꯜ ꯀꯣꯛꯍꯟ ꯂꯥꯍꯦꯟ ꯁꯅꯥꯍꯜꯅ, ꯁꯣꯝꯗꯅ ꯃꯈꯨꯔꯥ ꯇꯣꯂꯣꯡ ꯈꯣꯝꯕꯅ ꯃꯄꯥꯜ ꯏꯄꯥꯜ ꯊꯣꯛꯍꯟꯗꯅ ꯐꯥꯖꯤꯜꯂꯒ ꯑꯗꯨꯃꯛ ꯊꯝꯂꯝꯃꯤ꯫ ꯑꯁꯨꯝꯅ ꯑꯁꯨꯝ ꯂꯩꯔꯛꯄꯅ ꯅꯣꯡꯃꯒꯤ ꯅꯨꯃꯤꯠꯇ ꯇꯣꯝꯄꯣꯛꯅ ꯃꯇꯥꯎ ꯈꯝꯊꯣꯟꯒ ꯂꯣꯏꯅꯅ ꯅꯨꯃꯤꯗꯥꯡ ꯋꯥꯏꯔꯝ ꯑꯃꯗ ꯁꯤꯡ ꯆꯜꯂꯨꯔꯒ ꯍꯟꯖꯤꯜꯂꯛꯄꯗ ꯅꯨꯄꯥ ꯈꯔ ꯂꯩꯃꯥꯏꯗ ꯇꯥꯔ ꯇꯥꯔꯒ ꯂꯩꯔꯝꯕ ꯑꯗꯨ ꯎꯕꯗ, ꯑꯦ, ꯏꯇꯥꯎ, ꯃꯁꯤꯕꯨ ꯆꯪꯁꯤꯜꯂꯒ ꯍꯥꯏꯐꯦꯠ ꯌꯦꯡꯁꯤꯗꯅ, ꯏꯇꯥꯎ꯫ ꯉꯥꯏꯈꯣ, ꯆꯪꯈꯤꯅꯨ꯫ ꯀꯩꯁꯨ ꯇꯧꯔꯣꯏꯁꯦ꯫ ꯑꯦ, ꯁꯤꯗꯤ ꯁꯤꯔꯕ ꯃꯥꯜꯂꯦ꯫ ꯏꯇꯥꯎ, ꯂꯥꯛꯑꯣ, ꯆꯠꯂꯁꯤꯕ꯫ ꯑꯦ, ꯁꯤꯗꯤ ꯁꯣꯔ ꯂꯩꯔꯤꯅꯦ꯫ ꯃꯄꯨ ꯏꯕꯨꯡꯉꯣ, ꯃꯄꯨ ꯏꯕꯨꯡꯉꯣ, ꯁꯤꯗ, ꯃꯁꯤꯗ꯫ ꯀꯩꯅꯣ? ꯀꯩꯅꯣ ꯃꯥꯅ ꯍꯥꯏꯔꯤꯁꯤꯕꯣ? ꯑꯋꯥꯡ ꯈꯨꯂꯦꯟ꯫ ꯏꯇꯥꯎ, ꯃꯥꯅ ꯍꯥꯏꯁꯦ ꯑꯋꯥꯡ ꯈꯨꯂꯦꯟ ꯍꯥꯏꯕꯅꯤ꯫ ꯑꯩꯕꯨ ꯎꯔꯒ ꯃꯥꯅ ꯍꯥꯏꯕꯗꯣ ꯃꯄꯨ ꯏꯕꯨꯡ ꯍꯥꯏꯕꯅꯤ꯫ ꯏꯇꯥꯎ, ꯑꯩ ꯑꯋꯥꯡ ꯈꯨꯂꯦꯟꯗ ꯆꯠꯇꯕ ꯌꯥꯗꯕꯅꯤ꯫ ꯀꯩꯅꯣ ꯏꯇꯥꯎ, ꯅꯪꯅ ꯍꯥꯏꯔꯤꯕ ꯑꯗꯨꯕꯣ? ꯍꯥ? ꯃꯐꯝ ꯑꯗꯨꯗ ꯆꯪꯕ ꯍꯥꯏꯕꯁꯦ ꯊꯋꯥꯏ ꯃꯥꯡꯅꯤꯡꯉꯥꯏ ꯌꯥꯝꯅ ꯑꯣꯏ꯫ ꯏꯇꯥꯎ, ꯅꯪꯕꯨ꯫ ꯏꯇꯥꯎ, ꯑꯩ ꯁꯣꯏꯗꯅ ꯆꯠꯀꯅꯤ꯫ ꯑꯩꯒꯤ ꯄꯥꯔꯤ ꯄꯨꯔꯤꯒꯤ ꯑꯁꯦꯡꯕ ꯑꯃꯗꯤ ꯁꯣꯏꯗꯅ ꯈꯪꯅꯕ ꯍꯣꯠꯅꯒꯅꯤ꯫ ꯑꯁꯨꯝ ꯇꯧꯅ ꯃꯁꯛ ꯂꯣꯠꯇꯨꯅ ꯑꯋꯥꯡ ꯈꯨꯂꯦꯟꯒꯤ ꯂꯨꯆꯤꯡꯕꯅ ꯂꯩꯔꯤꯕ ꯃꯐꯝ ꯑꯗꯨꯗ ꯊꯕꯛ ꯁꯨꯕ ꯁꯥꯗꯨꯅ ꯃꯇꯝ ꯀꯨꯏꯅ ꯂꯩꯔꯒ ꯁꯥꯒꯤ ꯂꯥꯟꯒꯤ ꯃꯍꯩ ꯄꯨꯝꯕꯁꯨ ꯇꯝꯂꯝꯃꯤ꯫ ꯃꯗꯨꯗꯁꯨ ꯅꯠꯇꯅ ꯀꯅꯥꯅꯁꯨ ꯆꯪꯍꯟꯗꯅ ꯊꯝꯂꯤꯕ ꯁꯅꯥꯍꯜꯒꯤ ꯃꯅꯥꯛꯇꯁꯨ ꯂꯣꯟꯅ ꯆꯪꯂꯛꯂꯝꯃꯤ꯫ ꯑꯩꯅꯤ꯫ ꯅꯪꯗꯤ? ꯑꯩ ꯅꯪꯅ ꯅꯨꯃꯤꯠ ꯑꯃꯠꯇꯗ ꯏꯃꯥ ꯑꯃꯠꯇꯒꯤ ꯈꯣꯏꯖꯤ ꯈꯥꯗꯒꯤ ꯊꯥꯔꯛꯈꯤꯕ ꯅꯅꯥꯎ ꯑꯗꯨꯅꯤ꯫ ꯀꯔꯤ? ꯏꯌꯥꯝꯕꯒꯤ ꯇꯣꯝꯄꯣꯛ꯫ ꯂꯥꯎ, ꯏꯌꯥꯝꯕ ꯀꯣꯟꯒꯦ ꯂꯥꯎ꯫ ꯏꯌꯥꯝꯕꯨꯡ, ꯅꯪ ꯄꯨꯟꯁꯤ ꯆꯨꯞꯄꯒꯤ ꯑꯁꯨꯝꯅ ꯁꯨꯝ ꯂꯦꯜꯂꯒꯦ ꯍꯥꯏꯅ ꯈꯟꯕ꯭ꯔꯥ? ꯅꯠꯇꯦ, ꯍꯧꯖꯤꯛꯃꯛ ꯑꯩꯒ ꯂꯣꯏꯅꯅ ꯃꯐꯝ ꯑꯁꯤ ꯊꯥꯗꯣꯛꯇꯨꯅ ꯆꯠꯈ꯭ꯔꯁꯤꯗꯅ꯫ ꯅꯠꯇꯦ, ꯅꯠꯇꯦ, ꯃꯗꯨ ꯌꯥꯕ ꯅꯠꯇꯦ꯫ ꯑꯗꯨꯒꯤ ꯁꯔꯨꯛ ꯅꯪꯒꯤ ꯊꯋꯥꯏ ꯃꯥꯡꯗꯅꯕ ꯑꯗꯨꯝ ꯍꯣꯠꯅꯧ꯫ ꯁꯦ, ꯁꯤ ꯄꯥꯏꯁꯤꯜꯂꯣ꯫ ꯀꯩꯅꯣ ꯁꯤꯕꯣ? ꯁꯥꯒꯤ ꯂꯥꯟꯒꯤ ꯃꯍꯩꯅꯤ꯫ ꯃꯁꯤ ꯂꯣꯟꯅ ꯇꯝꯁꯤꯜꯂꯨ꯫ ꯑꯗꯨꯒ ꯄꯂꯦꯝ ꯄꯟꯊꯧꯒꯤ ꯃꯪꯁꯛ ꯇꯥꯟꯕ ꯉꯝꯅꯕ ꯍꯣꯠꯅꯁꯤ꯫ ꯑꯁꯤ ꯍꯥꯏꯅ ꯃꯆꯤꯟ ꯃꯅꯥꯎ ꯑꯗꯨ ꯂꯣꯟꯅ ꯃꯍꯩ ꯇꯝꯗꯨꯅ ꯇꯥꯊꯣꯛ ꯇꯥꯁꯤꯟ ꯇꯧꯅꯗꯨꯅ ꯊꯣꯛꯈꯤꯕ ꯄꯨꯝꯕ ꯀꯨꯞꯅ ꯊꯤꯗꯣꯛꯇꯨꯅ ꯃꯈꯨꯔꯥ ꯑꯗꯨꯅ ꯃꯃꯥ ꯃꯄꯥꯕꯨ ꯍꯥꯠꯄꯅꯤ ꯍꯥꯏꯕ ꯈꯪꯂꯛꯄꯗꯒꯤ ꯃꯈꯨꯔꯥ ꯑꯗꯨꯕꯨ ꯍꯥꯠꯇꯨꯅ ꯃꯃꯥ ꯃꯄꯥꯒꯤ ꯃꯪꯁꯛ ꯇꯥꯟꯕ ꯉꯝꯖꯔꯝꯃꯤ꯫